Hello guys, so welcome back to another video. ꯉꯁꯤꯒꯤ ꯚꯤꯗꯤꯑꯣꯁꯤꯗꯤ ꯑꯩꯈꯣꯏ, ꯂꯥꯏꯛ, ꯇꯥꯏꯇꯜꯗꯒꯤꯁꯨ ꯃꯌꯥꯝꯅ ꯈꯪꯕꯤꯔꯦ, ꯑꯦꯛꯁꯇ ꯕꯦꯁ ꯇꯧꯕ ꯔꯤꯗꯤꯡ ꯇꯧꯗꯣꯏꯅꯦꯕꯀꯣ꯫ ꯂꯥꯏꯛ, ꯑꯩꯒꯤ ꯔꯤꯗꯤꯡꯁꯦ ꯉꯁꯤ ꯄꯥꯏꯜ ꯑꯅꯤ ꯊꯣꯛꯅ ꯈꯥꯏꯗꯣꯛꯆꯒꯅꯤ, ꯄꯥꯏꯜ A ꯅꯠꯇ꯭ꯔꯒꯅ ꯄꯥꯏꯜ B ꯀꯣ꯫ ꯄꯥꯏꯜ ꯑꯅꯤꯁꯤꯗ ꯏꯁꯥ ꯏꯁꯥꯅ ꯉꯥꯏꯍꯥꯛ ꯄꯨꯁ ꯇꯧꯕꯤꯔꯒ, ꯄꯥꯏꯜ A ꯆꯨꯁ ꯇꯧꯁꯤꯔꯥ, ꯄꯥꯏꯜ B ꯆꯨꯁ ꯇꯧꯁꯤꯔꯥ ꯍꯥꯏꯕꯗꯣ ꯏꯁꯥ ꯏꯁꯥꯅ ꯈꯟꯕꯤꯔꯣ꯫ ꯑꯗꯨ ꯈꯟꯕꯤꯔꯕ ꯃꯇꯨꯡꯗ ꯏꯁꯥ ꯏꯁꯥꯒꯤ ꯄꯥꯏꯜꯗꯨꯒꯤ ꯃꯄꯥꯗ ꯑꯗꯨꯝ ꯗꯦꯁꯀ꯭ꯔꯤꯞꯁꯟ ꯕꯣꯛꯁꯇ ꯇꯥꯏꯝ, ꯀꯩ ꯍꯥꯏꯅꯤ, ꯇꯥꯏꯝ ꯂꯦꯞꯁꯇꯣ ꯌꯥꯎꯕꯅꯦ꯫ ꯑꯗꯨꯗ ꯆꯪꯉꯒ ꯏꯁꯥꯅ ꯏꯁꯥ ꯏꯁꯥꯒꯤ ꯄꯥꯏꯜꯗꯨꯒꯤ ꯃꯇꯥꯡ ꯃꯇꯥꯡꯗꯨꯗ ꯔꯤꯗꯤꯡꯗꯣ ꯇꯥꯕꯤꯔꯒꯁꯨ ꯌꯥꯏ, ꯅꯠꯇ꯭ꯔꯒꯅ ꯑꯗꯨꯝ ꯐꯨꯜ ꯑꯣꯏꯅ ꯌꯦꯡꯕꯤꯔꯒꯁꯨ ꯌꯥꯏꯀꯣ꯫ ꯑꯗꯣ ꯔꯤꯗꯤꯡꯁꯤꯗꯒꯤ ꯈꯪꯗꯣꯏꯁꯦ, ꯏꯁꯥꯒꯤ ꯑꯦꯛꯁꯁꯦ ꯍꯧꯖꯤꯛ ꯍꯧꯖꯤꯛ ꯀꯩꯀꯩ ꯒꯣ ꯊ꯭ꯔꯨ ꯇꯧꯔꯤꯕꯒꯦ, ꯃꯣꯏꯁꯦ ꯃꯨꯚ ꯑꯣꯟ ꯇꯧꯔꯕ꯭ꯔꯥ, ꯃꯣꯏꯅ ꯏꯁꯥꯒꯤꯗꯃꯛꯇ ꯀꯩ ꯈꯜꯂꯤꯒꯦ, ꯑꯗꯒꯤ ꯃꯤꯗꯨꯒ ꯏꯁꯥꯒꯁꯦ ꯑꯃꯨꯛ ꯔꯤꯀꯟꯁꯥꯏꯜ ꯇꯧꯔꯛꯄ ꯌꯥꯕꯒꯤ ꯆꯥꯟꯁꯦꯁ ꯂꯩꯔꯤꯕ꯭ꯔꯥ, ꯔꯤꯀꯟꯁꯥꯏꯜ ꯇꯧꯕꯗ ꯑꯐꯕ ꯑꯣꯏꯒꯗ꯭ꯔꯥ, ꯍꯟꯖꯤꯟꯅꯕꯗ ꯑꯐꯕ ꯑꯣꯏꯒꯗ꯭ꯔꯥ, ꯁꯤꯒꯨꯝꯕꯁꯤꯡꯁꯤꯒꯤ ꯃꯔꯝꯗ ꯑꯗꯨꯝ ꯖꯦꯅꯔꯦꯜ ꯑꯣꯏꯕ ꯔꯤꯗꯤꯡ ꯑꯃ ꯇꯧꯗꯣꯏꯅꯦꯕꯀꯣ꯫ ꯑꯗꯨꯒ ꯖꯦꯅꯔꯦꯜ ꯔꯤꯗꯤꯡ ꯑꯣꯏꯕꯅꯤꯅ ꯍꯦꯛꯇ ꯄꯔꯁꯅꯦꯜꯂꯤ ꯃꯤ ꯈꯨꯗꯤꯡꯃꯛꯇ ꯆꯞ ꯆꯞ ꯆꯥꯅ ꯔꯦꯁꯣꯅꯦꯠ ꯇꯧꯒꯅꯤ ꯍꯥꯏꯕꯗꯤ ꯂꯩꯇꯦ, ꯕꯠ ꯁ꯭ꯇꯤꯜ ꯖꯦꯅꯔꯦꯜ ꯑꯣꯏꯕ ꯔꯤꯗꯤꯡꯁꯤꯗꯒꯤ ꯂꯧꯕ ꯌꯥꯕ ꯑꯦꯗꯚꯥꯏꯁꯁꯤꯡꯗꯤ ꯂꯧꯁꯤꯟꯕꯤꯌꯣꯕꯀꯣ꯫ ꯑꯗꯨꯒ, ꯂꯥꯏꯛ, ꯍꯦꯟꯅ ꯄꯔꯁꯅꯦꯜ ꯔꯤꯗꯤꯡ ꯇꯧꯕꯤꯅꯤꯡꯕꯁꯤꯡꯒꯤꯅ ꯑꯩꯒꯤ ꯏꯟꯁꯇꯥꯒ꯭ꯔꯥꯝ ꯂꯤꯡꯛꯇꯣ ꯑꯩꯒꯤ ꯗꯦꯁꯀ꯭ꯔꯤꯞꯁꯟ ꯕꯣꯛꯁꯇ ꯍꯥꯞꯆꯔꯝꯒꯦ꯫ ꯑꯗꯨꯗ ꯑꯗꯨꯝ ꯏꯁꯥ ꯏꯁꯥꯒꯤ ꯁ꯭ꯂꯣꯠ ꯕꯨꯛ ꯇꯧꯕꯤꯔꯒ ꯏꯁꯥꯒꯤ ꯑꯣꯏꯕ ꯄꯔꯁꯅꯦꯜ ꯁ꯭ꯂꯣꯠ ꯂꯧꯕꯤꯅꯕ ꯑꯗꯨꯝ ꯃꯦꯁꯦꯖ ꯊꯥꯕꯤꯔꯛꯑꯣ꯫ ꯑꯗꯨꯒ ꯍꯣꯏ, ꯉꯁꯤꯒꯤ ꯑꯣꯏꯅꯗꯤ ꯄꯥꯏꯜ A ꯅꯠꯇ꯭ꯔꯒꯅ ꯄꯥꯏꯜ B ꯁꯤꯗꯒꯤ ꯑꯄꯥꯝꯕ ꯑꯃ ꯏꯁꯥ ꯏꯁꯥꯅ ꯈꯟꯕꯤꯔꯣ꯫ ꯑꯗꯨꯒ ꯔꯤꯗꯤꯡꯁꯦ ꯍꯧꯔꯁꯦ꯫ Without further ado, let's get into the video. So, ꯑꯍꯥꯟꯕꯗ ꯑꯩꯈꯣꯏ ꯄꯥꯏꯜ A ꯀꯣ, ꯄꯥꯏꯜ A ꯆꯨꯁ ꯇꯧꯕꯤꯔꯤꯕ ꯏꯆꯤꯜ ꯏꯅꯥꯎꯁꯤꯡꯒꯤꯗꯃꯛꯇ ꯏꯁꯥꯒꯤ ꯑꯦꯛꯁꯇ ꯕꯦꯁ ꯇꯧꯕ ꯔꯤꯗꯤꯡꯁꯦ ꯇꯧꯗꯣꯏꯅꯦ꯫ ꯑꯗꯣ ꯄꯥꯏꯜ Aꯒꯤꯗꯃꯛꯇ ꯑꯩꯈꯣꯏ ꯍꯧꯖꯤꯛ ꯀꯥꯔꯠꯁꯦ ꯍꯥꯟꯅ ꯁꯐꯜ ꯇꯧꯔꯒ ꯄꯤꯛ ꯇꯧꯔꯁꯦꯀꯣ꯫ ꯑꯩ ꯃꯌꯥꯝ ꯄꯥꯏꯜ A ꯈꯟꯕꯤꯔꯤꯕ ꯃꯌꯥꯝꯒꯤꯗꯃꯛꯇ ꯑꯩ ꯀꯥꯔꯠꯁꯦ ꯍꯧꯖꯤꯛ ꯃꯌꯥꯝꯒꯤꯗꯃꯛꯇ ꯁꯐꯜ ꯇꯧꯖꯔꯒꯦ꯫ ꯑꯦꯟ then ꯑꯩꯈꯣꯏ ꯔꯦꯟꯗꯝꯂꯤ ꯀꯥꯔꯠꯁꯦ ꯆꯨꯁ ꯇꯧꯔꯁꯦꯀꯣ꯫ Knight of Coins, Six of Wands, The Magician reverse, Three of Wands reverse, The Tower ꯀꯣ꯫ ꯑꯗꯨꯒ last but not the least, card ꯑꯃꯒ ꯄꯤꯛ ꯇꯧꯖꯒꯦ, Nine of Cups. ꯁꯣ ꯁꯨꯃꯥꯏꯅ ꯀꯥꯔꯠꯁꯤꯡꯁꯦ ꯄꯤꯛ ꯇꯧꯔꯦ ꯄꯥꯏꯜ Aꯒꯤꯗꯃꯛꯇ꯫ ꯑꯍꯥꯟꯕꯗ ꯄꯥꯏꯜ A ꯈꯟꯕꯤꯔꯤꯕ ꯏꯆꯤꯜ ꯏꯅꯥꯎꯁꯤꯡꯒꯤ ꯑꯦꯛꯁꯁꯦꯀꯣ, ꯍꯥꯏꯗꯤ ꯑꯦꯛꯁ ꯄꯥꯔꯠꯅꯔ ꯍꯥꯏꯇꯥꯔꯦ, ꯏꯁꯥꯒꯤ ꯑꯦꯛꯁꯁꯦ ꯍꯧꯖꯤꯛ ꯍꯧꯖꯤꯛꯁꯦ ꯃꯣꯏꯁꯦ ꯃꯁꯥꯒꯤ ꯑꯣꯏꯕ ꯄꯔꯁꯅꯦꯜ ꯖꯣꯟ, ꯄꯔꯁꯅꯦꯜ ꯁ꯭ꯄꯦꯁꯇ ꯕꯤꯖꯤ ꯑꯣꯏꯔꯤꯕ, ꯍꯥꯏꯗꯤ ꯏꯁꯥꯒ ꯕ꯭ꯔꯦꯛꯑꯞ ꯇꯧꯔꯕ ꯃꯇꯨꯡꯗ ꯃꯣꯏꯁꯦ ꯑꯗꯨꯝ ꯃꯁꯥꯒꯤ ꯍꯦꯟꯅ ꯄꯔꯁꯅꯦꯜ ꯒ꯭ꯔꯣꯊ, ꯃꯦꯕꯤ ꯃꯣꯏ ꯃꯁꯥꯒꯤ ꯕꯣꯗꯤ ꯁꯦꯝꯕ ꯈꯣꯠꯄꯗ ꯑꯣꯏꯕ ꯌꯥꯏ, ꯅꯠꯇ꯭ꯔꯒꯅ ꯃꯁꯥꯁꯦ ꯍꯦꯟꯅ ꯍꯦꯜꯗꯤ ꯑꯣꯏꯅꯕ ꯍꯣꯠꯅꯕ, ꯑꯗꯨꯒꯨꯝꯕꯗ ꯍꯦꯟꯅ ꯐꯣꯀꯁ ꯇꯧꯕ, ꯑꯗꯒꯤ ꯀꯦꯔꯤꯌꯔꯒꯨꯝꯕꯗꯁꯨ ꯑꯗꯨꯝ ꯐꯣꯀꯁꯁꯦ ꯇꯧꯕꯒꯤ ꯃꯑꯣꯡꯗ ꯎꯏꯌꯦ꯫ ꯍꯥꯏꯗꯤ ꯃꯁꯥ ꯃꯁꯥꯁꯦ ꯂꯥꯏꯛ ꯔꯤꯂꯦꯁꯟꯁꯤꯞꯇꯨꯗꯒꯤ ꯁ꯭ꯇꯦꯞ ꯑꯥꯎꯠ ꯇꯧꯔꯛꯑ ꯃꯇꯨꯡꯗ ꯀꯦꯔꯤꯌꯔꯒꯨꯝꯕꯗ ꯃꯥꯏ ꯑꯣꯟꯁꯤꯟꯕ, ꯅꯠꯇ꯭ꯔꯒꯅ ꯄꯩꯁꯥ ꯅꯨꯡꯁꯥ ꯇꯥꯟꯗꯕ ꯌꯥꯗꯦ, ꯄꯩꯁꯥ ꯅꯨꯡꯁꯥ ꯄꯥꯏꯗꯕ ꯌꯥꯗꯦ, ꯅꯠꯇ꯭ꯔꯒꯅ ꯀꯦꯔꯤꯌꯔ ꯁꯦꯇꯜ ꯑꯣꯏꯗꯕ ꯌꯥꯗꯦ ꯀꯥꯏꯅ ꯍꯥꯏꯕꯒꯤ ꯃꯑꯣꯡꯗꯀꯣ, ꯀꯦꯔꯤꯌꯔꯒꯨꯝꯕꯗ ꯐꯣꯀꯁ ꯇꯧꯕꯒꯤ ꯃꯃꯤꯁꯨ ꯑꯗꯨꯝ ꯇꯥꯏꯌꯦ꯫ ꯑꯗꯨꯒ ꯂꯥꯏꯐꯁꯦ ꯍꯧꯖꯤꯛꯁꯦ ꯑꯗꯨꯝ ꯏꯁꯥ ꯌꯥꯎꯗ꯭ꯔꯒꯁꯨ ꯑꯣꯔ ꯏꯁꯥꯒ ꯕ꯭ꯔꯦꯛꯑꯞ ꯇꯧꯈ꯭ꯔꯕ ꯃꯇꯨꯡꯗꯁꯨ ꯃꯣꯏꯁꯦ ꯂꯥꯏꯐꯁꯦ ꯑꯗꯨꯝ ꯍꯦꯜꯗꯤ ꯑꯣꯏꯅ, ꯁ꯭ꯇ꯭ꯔꯣꯡ ꯑꯣꯏꯅ ꯆꯠꯂꯤ꯫ ꯑꯗꯒꯤ ꯍꯧꯖꯤꯛꯁꯦ ꯀꯩꯁꯨ ꯂꯥꯏꯐꯇ ꯅꯨꯡꯉꯥꯏꯇꯕ ꯈꯣꯠꯇꯕ ꯑꯗꯨꯒꯨꯝꯕ ꯀꯩꯁꯨ ꯐꯦꯁ ꯇꯧꯕ ꯂꯩꯇꯦꯕꯀꯣ ꯍꯧꯖꯤꯛꯀꯤ ꯑꯣꯏꯅ꯫ Then night of coins ꯍꯥꯏꯔꯤꯕ ꯀꯥꯔꯠꯁꯦ, ꯁꯤꯅꯁꯨ ꯑꯃꯨꯛ ꯂꯥꯏꯛ ꯐꯥꯔꯁ ꯀꯥꯔꯠꯁꯤꯒꯤ ꯚꯤꯖꯟꯁꯦ ꯀꯣꯝꯄ꯭ꯂꯤꯃꯦꯟ ꯇꯧꯋꯦ꯫ ꯍꯥꯏꯗꯤ ꯄꯥꯏꯜ A ꯈꯟꯕꯤꯔꯤꯕ ꯏꯆꯤꯜ ꯏꯅꯥꯎꯁꯤꯡꯒꯤ ꯄꯥꯔꯠꯅꯔꯁꯦ, ꯑꯦꯛꯁ ꯄꯥꯔꯠꯅꯔꯁꯦ ꯍꯧꯖꯤꯛ ꯍꯧꯖꯤꯛꯃꯛꯀꯤ ꯑꯣꯏꯅ ꯃꯣꯏꯁꯦ ꯃꯁꯥꯒꯤ ꯄꯔꯁꯅꯦꯜ ꯁ꯭ꯄꯦꯁ, ꯄꯔꯁꯅꯦꯜ ꯖꯣꯟꯗ ꯃꯔꯨꯞ ꯃꯄꯥꯡꯁꯤꯡ ꯂꯣꯏꯅꯗꯅ ꯍꯔꯥꯎ ꯇꯌꯥꯝꯅ ꯅꯨꯡꯉꯥꯏꯅ ꯑꯗꯨꯝ ꯂꯩꯔꯤꯕ, ꯑꯗꯒꯤ ꯃꯁꯥꯒꯤ ꯑꯣꯏꯕ ꯄꯔꯁꯅꯦꯜ ꯂꯥꯏꯐꯇ, ꯄꯔꯁꯅꯦꯜ ꯋꯥꯔꯛꯇ ꯍꯦꯟꯅ ꯐꯣꯀꯁ ꯄꯤꯕ, ꯃꯣꯏꯒꯤ ꯐꯦꯃꯤꯂꯤꯗ ꯍꯦꯟꯅ ꯇꯥꯏꯝ ꯄꯤꯕ ꯀꯣ, ꯑꯗꯨꯒ ꯍꯧꯖꯤꯛꯃꯛꯀꯤ ꯑꯣꯏꯅ ꯑꯗꯨꯝ ꯅꯨꯡꯉꯥꯏ ꯌꯥꯏꯐꯅ ꯂꯥꯏꯛ ꯂꯥꯏꯐꯁꯦ ꯀꯩꯁꯨ ꯊꯣꯏꯗꯣꯛꯄ, ꯀꯩ ꯍꯥꯏꯅꯤ, ꯅꯨꯡꯉꯥꯏꯇꯕꯒꯨꯝꯕ ꯐꯦꯁ ꯇꯧꯗꯕꯤꯗ ꯑꯗꯨꯝ ꯁ꯭ꯃꯨꯠꯂꯤ ꯒꯣ ꯊ꯭ꯔꯨ ꯇꯧꯔꯤꯕꯀꯣ꯫ ꯃꯦꯕꯤ ꯁꯤꯁꯦ ꯏꯁꯥꯒ ꯔꯤꯂꯦꯁꯟꯁꯤꯞ ꯕ꯭ꯔꯦꯛꯑꯞ ꯇꯧꯔ ꯃꯇꯨꯡꯗ ꯃꯥꯅ, ꯃꯤꯗꯨꯅꯀꯣ ꯔꯤꯂꯦꯁꯟꯁꯤꯞꯇꯣ ꯃꯥꯅ ꯗꯤꯖꯔꯞ ꯇꯧꯗꯦ ꯑꯣꯔ ꯃꯥꯅ ꯂꯥꯟꯗꯕꯤꯗ ꯀꯥꯏꯅꯩ ꯀꯥꯏꯅ ꯈꯟꯕꯒꯤ ꯑꯣꯏꯗꯣꯏꯔꯥ, ꯅꯠꯇ꯭ꯔꯒꯅ ꯃꯥꯁꯦ ꯂꯥꯏꯛ ꯏꯁꯥꯒ ꯂꯩꯔꯝꯃꯤꯕ ꯔꯤꯂꯦꯁꯟꯁꯤꯞꯇꯣ ꯇꯣꯛꯁꯤꯛ ꯆꯠꯂꯦ, ꯇꯣꯛꯁꯤꯛ ꯆꯠꯄꯅ ꯃꯔꯝ ꯑꯣꯏꯔꯒ ꯔꯤꯂꯦꯁꯟꯁꯤꯞꯇꯨꯗꯒꯤ ꯁ꯭ꯇꯦꯞ ꯑꯥꯎꯠ ꯇꯧꯕꯁꯦ ꯐꯔꯦ ꯍꯥꯏꯅ ꯈꯟꯕꯒꯤ ꯑꯣꯏꯗꯣꯏꯔꯥ? ꯑꯗꯨꯃꯥꯏꯅ ꯑꯗꯨꯝ ꯃꯉꯣꯟꯗ ꯀꯩ ꯍꯥꯏꯅꯤ, ꯃꯁꯥꯅ ꯀꯃꯤꯠꯃꯦꯟ ꯑꯃ ꯂꯧꯖꯔꯒ ꯃꯥꯁꯦ ꯍꯦꯜꯗꯤꯂꯤ ꯃꯨꯚ ꯑꯣꯟ ꯇꯧꯕꯒꯤ ꯃꯑꯣꯡꯗ ꯎꯏꯌꯦꯕꯀꯣ ꯍꯧꯖꯤꯛꯁꯦ꯫ ꯁꯤꯗ ꯗ ꯃꯦꯖꯤꯁꯤꯌꯟ ꯔꯤꯚꯔꯁ ꯍꯥꯏꯔꯤꯕ ꯀꯥꯔꯠꯁꯦ ꯑꯃꯨꯛ ꯊꯣꯛꯂꯛꯑꯦꯕ꯫ ꯁꯤꯒꯤ ꯗ ꯃꯦꯖꯤꯁꯤꯌꯟ ꯔꯤꯚꯔꯁ ꯍꯥꯏꯔꯤꯕ ꯀꯥꯔꯠꯁꯤꯒꯤ ꯃꯇꯨꯡ ꯏꯟꯅ ꯄꯥꯏꯜ A ꯈꯟꯕꯤꯔꯤꯕ ꯏꯆꯤꯜ ꯏꯅꯥꯎꯁꯤꯡꯒꯤ ꯑꯦꯛꯁ ꯄꯥꯔꯠꯅꯔꯁꯦ, ꯁꯤꯁꯤꯅ ꯍꯧꯖꯤꯛꯇꯁꯨ ꯑꯩꯅ ꯄ꯭ꯔꯤꯚꯤꯌꯁ ꯀꯥꯔꯠꯅ ꯍꯥꯏꯖꯈꯤꯕꯗꯣꯀꯣ, ꯂꯥꯏꯛ ꯃꯣꯏꯅ ꯈꯜꯂꯦ, ꯔꯤꯂꯦꯁꯟꯁꯤꯞ ꯂꯩꯔꯤꯉꯩ ꯃꯇꯝꯗꯨꯗ ꯏꯁꯥꯅ ꯃꯣꯏꯕꯨ ꯃꯦꯅꯤꯄꯨꯂꯦꯠ ꯇꯧꯔꯒ ꯔꯤꯂꯦꯁꯟꯁꯤꯞꯁꯤꯗ, ꯍꯥꯏꯗꯤ ꯃꯁꯥꯅ ꯌꯥꯅꯤꯡꯕ ꯑꯣꯔ ꯌꯥꯅꯤꯡꯗꯕ ꯑꯗꯨꯒꯨꯝꯕꯒꯤ ꯋꯥ ꯅꯠꯇꯕꯤꯗ, ꯃꯁꯥꯒꯤ ꯑꯅꯤꯡꯕ ꯑꯄꯥꯝꯕꯒꯤ ꯋꯥꯡꯃꯗ ꯃꯥꯒꯤ ꯀꯦꯔꯦꯛꯇꯔ, ꯃꯥꯒꯤ ꯕꯤꯍꯦꯕꯤꯌꯔ ꯆꯦꯟꯖ ꯇꯧꯍꯜꯂꯦ ꯀꯥꯏꯅ ꯈꯟꯕ, ꯅꯠꯇ꯭ꯔꯒꯅ ꯃꯤꯗꯣ ꯃꯦꯅꯤꯄꯨꯂꯦꯠ ꯇꯧꯔꯒ ꯊꯝꯃꯝꯃꯦ, ꯍꯥꯏꯗꯤ ꯃꯥꯁꯦ ꯏꯁꯥꯅ ꯃꯦꯅꯤꯄꯨꯂꯦꯠ ꯇꯧꯔꯒ ꯊꯝꯃꯝꯃꯦ ꯍꯥꯏꯕꯒꯤ ꯋꯥꯈꯜꯗ ꯈꯟꯕ, ꯑꯗꯨꯒꯨꯝꯕ ꯈꯔ ꯑꯗꯨꯝ ꯃꯉꯣꯟꯗ ꯅꯦꯒꯦꯇꯤꯞ ꯊꯣꯠꯁ ꯈꯔ, ꯏꯁꯥꯒꯤꯗꯃꯛꯇ ꯅꯦꯒꯦꯇꯤꯞ ꯏꯝꯄꯦꯛꯁ ꯈꯔ ꯂꯩꯌꯦ꯫ ꯑꯗꯨꯅ ꯔꯤꯂꯦꯁꯟꯁꯤꯞꯁꯤꯅ ꯕ꯭ꯔꯦꯛꯑꯞ ꯇꯧꯕꯗ ꯃꯉꯣꯟꯗ ꯀꯩꯁꯨ ꯅꯨꯡꯉꯥꯏꯇꯕꯒꯨꯝꯕꯁꯦ ꯀꯌꯥ ꯀꯥ ꯍꯦꯟꯅ ꯐꯥꯎꯗꯕ, ꯕ꯭ꯔꯦꯛꯑꯞ ꯇꯧꯕ ꯃꯇꯝꯗꯨꯗ ꯃꯇꯝ ꯈꯔꯗꯪ ꯋꯥꯈꯤ ꯇꯥꯔꯒꯁꯨ ꯍꯧꯖꯤꯛꯇꯤ ꯃꯥꯁꯦ ꯕ꯭ꯔꯦꯛꯑꯞ ꯇꯧꯈꯤꯕꯗꯨꯅ ꯍꯦꯟꯅ ꯐꯔꯦ ꯀꯥꯏꯅ ꯃꯁꯥ ꯃꯊꯟꯇ ꯈꯟꯖꯕꯀꯣ꯫ ꯑꯗꯨꯒ ꯔꯤꯂꯦꯁꯟꯁꯤꯞ ꯂꯩꯔꯤꯗꯣ ꯀꯩꯁꯨ ꯌꯥꯝ ꯍꯦꯜꯗꯤ ꯑꯣꯏꯅ ꯂꯩꯔꯝꯗ꯭ꯔꯦ, ꯃꯥꯁꯦ ꯔꯤꯂꯦꯁꯟꯁꯤꯞꯇꯣ ꯀꯩꯁꯨ ꯍꯦꯄꯤ ꯑꯣꯏꯅ ꯂꯩꯇ꯭ꯔꯦ, ꯑꯗꯨꯅ ꯅꯨꯡꯁꯤꯅꯔꯝꯕ ꯂꯣꯏꯅꯔꯝꯕ ꯀꯧꯔꯒꯁꯨ ꯀꯥꯏꯅꯈ꯭ꯔꯤꯁꯦ ꯐꯔꯦ ꯍꯥꯏꯕꯒꯤ ꯋꯥꯈꯜꯗ ꯃꯥꯁꯦ ꯁ꯭ꯇꯤꯛ ꯇꯧꯔꯒ ꯂꯩꯔꯦꯕ ꯍꯧꯖꯤꯛꯁꯦꯀꯣ꯫ ꯑꯗꯨꯅ ꯍꯧꯖꯤꯛꯀꯤ ꯏꯁꯥꯒꯤ ꯑꯦꯛꯁ ꯄꯥꯔꯠꯅꯔꯁꯤꯗ ꯄꯥꯏꯜ A ꯈꯟꯕꯤꯔꯤꯕ ꯏꯆꯤꯜ ꯏꯅꯥꯎꯁꯤꯡꯒꯤꯗꯃꯛꯇ ꯀꯩꯁꯨ ꯊꯣꯏꯗꯣꯛꯄ ꯌꯥꯝ ꯀꯥ ꯍꯦꯟꯅ ꯋꯥꯈꯜ ꯊꯥꯗꯔꯛꯄ ꯑꯣꯔ ꯏꯁꯥꯒꯤꯗꯃꯛꯇ ꯌꯥꯝ ꯈꯟꯕ ꯈꯣꯠꯄ ꯑꯗꯨꯒꯨꯝꯕ ꯅꯤꯡꯁꯤꯡꯕ ꯈꯣꯠꯄꯁꯦ ꯄꯥꯛꯅ ꯂꯩꯇꯦꯕꯀꯣ ꯍꯧꯖꯤꯛꯀꯤ ꯑꯣꯏꯅꯗꯤ꯫ ꯅꯦꯛꯁꯇ ꯊ꯭ꯔꯤ ꯑꯣꯐ ꯋꯥꯟꯁ ꯍꯥꯏꯔꯤꯕ ꯀꯥꯔꯠꯁꯨ ꯔꯤꯚꯔꯁꯇ ꯊꯣꯛꯂꯛꯑꯦ꯫ ꯁꯤꯒꯤ ꯀꯥꯔꯠꯁꯤꯅ ꯏꯁꯥꯒꯤ ꯑꯦꯛꯁ ꯄꯥꯔꯠꯅꯔ, ꯍꯥꯏꯗꯤ ꯄꯥꯏꯜ A ꯈꯟꯕꯤꯔꯤꯕ ꯏꯆꯤꯜ ꯏꯅꯥꯎꯁꯤꯡꯒꯤ ꯑꯦꯛꯁ ꯄꯥꯔꯠꯅꯔꯁꯤꯡꯁꯦ ꯍꯧꯖꯤꯛꯁꯦ ꯃꯤꯗꯨꯒꯤ ꯂꯥꯏꯐꯇ ꯊꯥꯔꯠ ꯄꯔꯁꯟ ꯂꯩꯔꯕ꯭ꯔꯥ, ꯃꯤꯗꯣ ꯃꯨꯚ ꯑꯣꯟ ꯇꯧꯔꯕ꯭ꯔꯥ ꯍꯥꯏꯕꯒꯤ ꯃꯔꯝꯗ ꯚꯤꯖꯟ ꯄꯤꯔꯛꯇꯣꯏꯅꯦ꯫ ꯁꯣ ꯌꯦꯁ, ꯏꯁꯥꯒꯤ ꯑꯦꯛꯁ ꯄꯥꯔꯠꯅꯔꯁꯤꯡꯁꯦ ꯍꯧꯖꯤꯛ ꯍꯧꯖꯤꯛꯁꯦ ꯃꯣꯏꯒꯤ ꯄꯔꯁꯅꯦꯜ ꯂꯥꯏꯐꯇ ꯊꯥꯔꯠ ꯄꯔꯁꯟ, ꯏꯁꯥ ꯅꯠꯇꯕ ꯑꯇꯣꯞꯄ ꯄꯔꯁꯟ ꯑꯃ ꯃꯣꯏꯒꯤ ꯂꯥꯏꯐꯇ ꯂꯩꯔꯦ꯫ ꯃꯥꯁꯦ, ꯍꯥꯏꯗꯤ ꯏꯁꯥꯒꯤ ꯑꯦꯛꯁ ꯄꯥꯔꯠꯅꯔꯁꯦ ꯍꯧꯖꯤꯛꯃꯛ ꯍꯦꯛꯇ ꯑꯣꯐꯤꯁꯤꯌꯦꯜꯂꯤ ꯑꯅꯧꯕ ꯔꯤꯂꯦꯁꯟꯁꯤꯞꯇ ꯂꯩꯔꯝꯕ ꯌꯥꯏ, ꯂꯩꯔꯝꯗꯕ ꯌꯥꯏ, ꯑꯗꯨꯃꯛꯇꯤ ꯍꯧꯖꯤꯛꯃꯛꯀꯤ ꯑꯣꯏꯅ ꯍꯥꯏꯕ ꯉꯝꯗ꯭ꯔꯦꯕꯀꯣ꯫ ꯕꯠ ꯃꯥꯁꯦ ꯀꯩ ꯍꯥꯏꯅꯤ, ꯏꯁꯥ ꯅꯠꯇꯕ ꯑꯇꯣꯞꯄ ꯃꯤ ꯑꯃꯒꯗꯤ ꯄꯥꯎ ꯐꯥꯎꯅꯕ, ꯂꯣꯏꯅꯕ, ꯑꯣꯔ ꯑꯇꯣꯞꯄ ꯃꯤ ꯑꯃꯗ ꯏꯟꯇꯔꯦꯁ ꯂꯩꯕꯗꯤ ꯍꯧꯗꯤ ꯍꯧꯔꯦꯕ꯫ ꯃꯦꯕꯤ ꯃꯥ ꯑꯇꯣꯞꯄ ꯃꯤ ꯑꯗꯨꯒ ꯔꯤꯂꯦꯁꯟꯁꯤꯞꯇ ꯁ꯭ꯇꯦꯞ ꯏꯟ ꯇꯧꯔꯝꯕ ꯌꯥꯏ, ꯇꯧꯔꯝꯗꯕ ꯌꯥꯏ, ꯑꯗꯨꯒꯤ ꯃꯔꯝꯗ ꯑꯦꯛꯖꯦꯛꯂꯤ ꯍꯥꯏꯕ ꯉꯝꯗ꯭ꯔꯒꯁꯨ, ꯃꯤꯗꯨꯒ ꯂꯥꯏꯛ ꯐ꯭ꯂꯤꯡ ꯑꯃ ꯂꯩꯅꯕ ꯅꯠꯇ꯭ꯔꯒꯅ ꯃꯤꯗꯨꯗ ꯑꯦꯇ꯭ꯔꯦꯛꯇꯦꯠ ꯑꯣꯏꯕ ꯏꯟꯇꯔꯦꯁ ꯂꯩꯕꯗꯤ ꯍꯧꯗꯤ ꯍꯧꯔꯦꯕ, ꯍꯥꯏꯗꯤ ꯊꯥꯔꯠ ꯄꯔꯁꯟ ꯏꯅꯔꯖꯤꯁꯦ ꯂꯩꯗꯤ ꯂꯩꯔꯦ ꯍꯥꯏꯕꯁꯦ ꯗꯤꯁꯀ꯭ꯔꯥꯏꯕ ꯇꯧꯔꯤꯅꯦꯕꯀꯣ꯫ Last but not the least, card ꯑꯅꯤꯀꯣ, ꯗ ꯇꯥꯋꯔ ꯍꯥꯏꯔꯤꯕ ꯀꯥꯔꯠꯁꯤꯒ ꯅꯥꯏꯟ ꯑꯣꯐ ꯀꯞꯁ ꯍꯥꯏꯔꯤꯕ ꯀꯥꯔꯠꯁꯤꯒ ꯊꯣꯛꯂꯛꯑꯦꯕ꯫ ꯁꯤꯒꯤ ꯀꯥꯔꯠ ꯑꯅꯤꯁꯤꯅ ꯏꯁꯥ, ꯍꯥꯏꯗꯤ ꯄꯥꯏꯜ A ꯈꯟꯕꯤꯔꯤꯕ ꯏꯆꯤꯜ ꯏꯅꯥꯎꯁꯤꯡꯒ ꯏꯁꯥꯒꯤ ꯑꯦꯛꯁꯇꯨꯒ ꯍꯟꯖꯤꯟꯅꯔꯛꯄ ꯌꯥꯕꯒꯤ ꯆꯥꯟꯁꯦꯁ ꯂꯩꯔꯤꯕ꯭ꯔꯥ, ꯀꯔꯤ ꯀꯔꯤ ꯑꯍꯦꯟꯕ ꯊꯣꯛꯂꯛꯄ ꯌꯥꯔꯤꯕꯒꯦ, ꯑꯣꯔ ꯐ꯭ꯌꯨꯆꯔꯒꯤ ꯀꯩ ꯚꯤꯖꯟ ꯂꯩꯒꯦ ꯍꯥꯏꯕꯒꯤ ꯃꯔꯝꯗ ꯂꯥꯏꯛ, ꯚꯤꯖꯨꯋꯦꯂꯥꯏꯁ ꯇꯧꯗꯣꯏꯅꯦ꯫ ꯐꯥꯔꯁ ꯑꯣꯐ ꯑꯣꯜ, ꯏꯁꯥꯒ ꯏꯁꯥꯒꯤ ꯑꯦꯛꯁ ꯄꯥꯔꯠꯅꯔ, ꯍꯥꯏꯗꯤ ꯄꯥꯏ ꯂꯩ ꯈꯟꯕꯤꯔꯤꯕ ꯏꯆꯤꯜ ꯏꯅꯥꯎꯁꯤꯡꯒ ꯏꯁꯥꯒꯤ ꯑꯦꯛꯁ ꯄꯥꯔꯠꯅꯔꯒꯁꯦ ꯑꯣꯜꯔꯦꯗꯤ ꯕ꯭ꯔꯦꯛꯑꯞ ꯇꯧꯈ꯭ꯔꯕꯅꯦ꯫ ꯑꯗꯨꯒ ꯋꯥꯟꯁ ꯕ꯭ꯔꯦꯛꯑꯞ ꯇꯧꯈꯤꯕ ꯍꯥꯏꯕ ꯖꯒꯥꯁꯤꯗ ꯐꯅꯌꯥꯝꯅ ꯅꯨꯡꯁꯤꯔꯒꯁꯨ, ꯐꯅꯌꯥꯝꯅ ꯄꯥꯝꯃꯒꯁꯨ ꯑꯃꯨꯛ ꯍꯟꯖꯤꯟꯕ ꯃꯇꯝꯗ ꯒꯦꯞ ꯑꯃꯗꯤ ꯑꯗꯨꯝ ꯂꯩꯔꯅꯤꯕ꯫ ꯑꯗꯨꯅ ꯃꯊꯪ ꯈꯠꯅꯔꯛꯄ ꯃꯇꯝꯗ ꯒꯦꯞꯇꯣ ꯑꯃꯨꯛ ꯆꯥꯎꯊꯣꯔꯛꯄ, ꯑꯗꯒꯤ ꯑꯃꯨꯛꯀ ꯍꯥꯏꯗꯤ ꯁꯦꯄꯔꯦꯁꯟꯁꯦ ꯆꯨꯁ ꯇꯧꯔꯛꯄ ꯌꯥꯕꯒꯤ ꯍꯥꯏ ꯆꯥꯟꯁꯦꯁꯁꯨ ꯂꯩꯌꯦꯕꯀꯣ꯫ ꯑꯗꯨꯒ ꯏꯁꯥꯒ ꯏꯁꯥꯒꯤ ꯑꯦꯛꯁ ꯄꯥꯔꯠꯅꯔꯁꯤꯒ ꯐꯅꯌꯥꯝ ꯅꯨꯡꯁꯤꯅꯅ ꯂꯣꯏꯅꯔꯝꯕ ꯑꯣꯏꯇꯥꯔꯒꯁꯨ ꯍꯧꯖꯤꯛꯇꯤ ꯆꯦꯟꯖꯦꯁ ꯑꯃ ꯂꯥꯛꯑꯕꯅꯦ, ꯗ꯭ꯔꯥꯁꯇꯤꯀꯦꯂꯤ ꯆꯦꯟꯖ ꯇꯧꯔꯒ ꯕ꯭ꯔꯦꯛꯑꯞ ꯑꯣꯏꯈ꯭ꯔꯕꯅꯦꯕꯀꯣ꯫ ꯑꯗꯨꯅ ꯍꯧꯖꯤꯛꯁꯦ ꯃꯈꯥ ꯇꯥꯅ ꯔꯤꯂꯦꯁꯟꯁꯤꯞꯁꯦ ꯍꯟꯖꯤꯟꯅꯒꯅꯤ ꯍꯥꯏꯅ ꯍꯣꯞ ꯊꯝꯕꯁꯦ ꯈꯤꯇꯪ ꯍꯣꯞꯇꯣ ꯊꯨꯡꯕ, ꯅꯤꯡꯕ ꯊꯨꯡꯕ ꯋꯥꯒꯗꯕ, ꯑꯣꯔ ꯍꯟꯖꯤꯟꯅꯕꯒꯤ ꯆꯥꯟꯁꯦꯁꯁꯦ ꯈꯔ ꯂꯣ ꯑꯣꯏꯅ ꯂꯩꯌꯦꯕꯀꯣ꯫ ꯑꯗꯨꯒ ꯅꯥꯏꯟ ꯑꯣꯐ ꯀꯞꯁ ꯍꯥꯏꯔꯤꯕ ꯀꯥꯔꯠꯁꯤꯅ ꯀꯩ ꯗꯤꯁꯀ꯭ꯔꯥꯏꯕ ꯇꯧꯒꯦ ꯍꯥꯏꯕ ꯃꯇꯝꯗ, ꯏꯁꯥꯒꯤ ꯑꯦꯛꯁ ꯄꯥꯔꯠꯅꯔꯁꯤꯒ ꯏꯁꯥꯒꯁꯦ, ꯍꯣꯏ, ꯅꯨꯡꯁꯤꯅꯔꯤꯉꯩ ꯃꯇꯝꯗ ꯌꯥꯝ ꯅꯨꯡꯁꯤꯅꯔꯝꯕ ꯌꯥꯏ, ꯌꯥꯝ ꯆꯥꯟꯅꯔꯝꯕ ꯌꯥꯏ, ꯕꯠ ꯌꯥꯅꯔꯛꯇꯕ, ꯋꯥꯈꯜ ꯇꯥꯅꯔꯛꯇꯕ, ꯑꯣꯔ ꯅꯨꯡꯉꯥꯏꯅꯔꯛꯇꯕ ꯈꯔꯗꯒꯤ ꯕ꯭ꯔꯦꯛꯑꯞꯁꯦ ꯑꯣꯏꯈ꯭ꯔꯕꯅꯦꯕ꯫ ꯑꯗꯨꯅ ꯏꯁꯥ ꯏꯁꯥꯒꯤ ꯂꯥꯏꯐꯇ ꯏꯁꯥꯅ ꯅꯤꯡꯖꯕ ꯃꯤꯗꯨꯒ ꯍꯦꯛꯇ ꯊꯨꯡꯅꯒꯅꯤ ꯍꯥꯏꯕ ꯂꯩꯇꯦ, ꯅꯠꯇ꯭ꯔꯒꯅ ꯏꯁꯥꯅ ꯅꯤꯡꯕ ꯈꯨꯗꯤꯡꯃꯛ ꯍꯦꯛꯇ ꯊꯨꯡꯒꯅꯤ ꯍꯥꯏꯕ ꯂꯩꯇꯦꯕꯀꯣ꯫ ꯑꯗꯨꯅ ꯏꯁꯥꯒ ꯏꯁꯥꯒꯤ ꯑꯦꯛꯁ ꯄꯥꯔꯠꯅꯔꯁꯤꯒ ꯕ꯭ꯔꯦꯛꯑꯞ ꯇꯧꯔꯛꯏꯁꯦ ꯃꯔꯝ ꯈꯔ ꯂꯩꯕꯗꯒꯤꯗꯤ ꯕ꯭ꯔꯦꯛꯑꯞ ꯇꯧꯔꯛꯏꯅꯦ, ꯃꯔꯝ ꯁꯨꯡꯂꯩ ꯂꯩꯇꯅ ꯕ꯭ꯔꯦꯛꯑꯞ ꯇꯧꯕꯗꯤ ꯅꯠꯇꯦꯗꯅꯀꯣ꯫ ꯑꯗꯨꯅ ꯌꯥꯅꯗꯕ ꯆꯥꯟꯅꯗꯕ ꯖꯒꯥ ꯈꯔ ꯂꯩꯕꯗꯒꯤ ꯕ꯭ꯔꯦꯛꯑꯞ ꯇꯧꯕ ꯑꯣꯏꯕꯅꯤꯅ ꯑꯃꯨꯛ ꯍꯟꯖꯤꯟꯅꯕꯒꯤ ꯍꯣꯞꯁꯦ ꯊꯝꯗꯕꯅꯗꯤ ꯍꯦꯟꯅ ꯐꯩꯌꯦꯅ ꯍꯥꯏꯌꯦ꯫ ꯃꯔꯝꯗꯤ ꯍꯟꯖꯤꯟꯅꯔꯛꯄ ꯌꯥꯕꯒꯤ ꯆꯥꯟꯁꯦꯁꯁꯨ ꯌꯥꯝ ꯅꯦꯝꯃꯦ, ꯃꯔꯝꯗꯤ ꯏꯁꯥꯒꯤ ꯑꯦꯛꯁꯁꯦ ꯑꯣꯜꯔꯦꯗꯤ ꯃꯨꯚ ꯑꯣꯟ ꯇꯧꯕꯒꯤ ꯂꯝꯕꯤꯗ ꯆꯪꯁꯤꯜꯂꯦ꯫ ꯑꯗꯨꯒ ꯏꯁꯥꯅ ꯍꯥꯏꯖ ꯅꯣꯟꯖ ꯇꯧꯗꯅ ꯍꯟꯖꯤꯟꯅꯔꯦ ꯍꯥꯏꯔꯒꯁꯨ ꯐ꯭ꯌꯨꯆꯔꯗ ꯀꯩꯁꯨ ꯍꯦꯛꯇ ꯕ꯭ꯔꯥꯏꯠ ꯚꯤꯖꯟꯗꯣ ꯂꯩꯇꯦꯕꯀꯣ꯫ ꯑꯗꯨꯅ ꯄꯥꯏꯜ A ꯈꯟꯕꯤꯔꯤꯕ ꯏꯆꯤꯜ ꯏꯅꯥꯎꯁꯤꯡꯅ ꯏꯁꯥꯒꯤ ꯑꯦꯛꯁꯁꯤꯡꯁꯦ, ꯍꯣꯏ, ꯑꯦꯛꯁꯁꯦ ꯀꯩ ꯍꯥꯏꯅꯤ, ꯂꯥꯏꯛ, ꯅꯨꯡꯁꯤꯅꯔꯝꯃꯦ, ꯂꯣꯏꯅꯔꯝꯃꯦ, ꯕꯠ ꯁ꯭ꯇꯤꯜ ꯀꯥꯏꯅꯈꯤꯕ ꯍꯥꯏꯕꯗꯣ ꯑꯣꯏꯔꯕꯅꯤꯅ, ꯃꯣꯏꯁꯨ ꯃꯣꯏꯒꯤ ꯄꯨꯟꯁꯤꯗ ꯑꯐꯕ ꯑꯣꯏꯖꯈ꯭ꯔꯁꯅꯨ, ꯏꯁꯥꯁꯨ ꯏꯁꯥꯒꯤ ꯄꯨꯟꯁꯤꯗ ꯑꯐꯕ ꯑꯣꯏꯔꯒꯦꯅ ꯈꯜꯂꯒꯀꯣ, ꯂꯥꯏꯛ, ꯃꯤꯗꯨꯒꯤ ꯃꯔꯝꯗ ꯀꯥ ꯍꯦꯟꯅ ꯈꯟꯖꯤꯟꯗꯕꯤꯗ ꯕ꯭ꯔꯦꯛꯑꯞ ꯇꯧꯈ꯭ꯔꯕꯅꯤꯅ ꯂꯣꯏꯁꯤꯜꯂꯒꯦ ꯍꯥꯏꯕ ꯋꯥꯈꯜꯁꯤꯗ ꯑꯣꯏꯅ ꯁ꯭ꯇꯤꯛ ꯇꯧꯔꯒ ꯃꯨꯚ ꯑꯣꯟ ꯇꯧꯕꯅꯁꯨ ꯏꯁꯥꯒꯤꯗꯃꯛꯇ ꯕꯦꯇꯔ ꯗꯤꯁꯤꯖꯟꯗꯤ ꯑꯣꯏ꯫ ꯑꯗꯨ ꯅꯠꯇꯕꯤꯗ ꯑꯗꯨꯝ ꯉꯥꯏꯔꯒ ꯂꯩꯕꯁꯦ ꯀꯥꯟꯅꯐꯝ ꯈꯪꯉꯣꯏꯗꯕꯒꯤ ꯃꯑꯣꯡꯗ ꯂꯥꯛꯑꯦꯕꯀꯣ꯫ ꯑꯗꯨꯅ ꯏꯁꯥꯒꯤ ꯑꯦꯛꯁꯁꯤꯡꯗꯨꯒꯤ ꯋꯥꯈꯜꯗꯣ ꯇꯞꯅ ꯇꯞꯅ ꯀꯥꯎꯊꯣꯛꯄꯤꯈꯤꯕ, ꯃꯨꯚ ꯑꯣꯟ ꯇꯧꯈꯤꯕꯅ ꯍꯦꯟꯅ ꯐꯔꯦ ꯍꯥꯏꯕꯁꯦ ꯀꯥꯔꯠꯁꯤꯗꯒꯤ ꯑꯦꯗꯚꯥꯏꯁ ꯄꯤꯌꯦꯕ꯫ ꯁꯣ ꯄꯥꯏꯜ Aꯒꯤ ꯑꯣꯏꯕ general reading based on your ex ꯀꯣ, ꯁꯤꯁꯦ ꯁꯤꯗ ꯂꯣꯏꯔꯦ꯫ ꯁꯤꯗꯒꯤ ꯑꯗꯨꯝ ꯂꯧꯕ ꯌꯥꯕ ꯑꯦꯗꯚꯥꯏꯁꯁꯤꯡ ꯂꯧꯁꯤꯟꯕꯤꯔꯒ ꯃꯊꯪꯒꯤ ꯔꯤꯗꯤꯡ ꯑꯃꯨꯛ ꯉꯥꯏꯃꯤꯟꯅꯔꯁꯦꯀꯣ꯫ ꯍꯦ ꯒꯥꯏꯁ, ꯁꯣ ꯃꯊꯪꯗ ꯑꯩꯈꯣꯏ ꯄꯥꯏꯜ B ꯆꯨꯁ ꯇꯧꯕꯤꯔꯤꯕꯀꯣ, ꯄꯥꯏꯜ B ꯈꯟꯕꯤꯔꯤꯕ ꯏꯆꯤꯜ ꯏꯅꯥꯎꯁꯤꯡꯒꯤꯗꯃꯛꯇ ꯑꯃꯨꯛ ꯔꯤꯗꯤꯡꯁꯦ ꯇꯧꯗꯣꯏꯅꯦ꯫ ꯄꯥꯏꯜ Bꯒꯤꯁꯨ ꯏꯁꯥꯒꯤ ꯑꯦꯛꯁꯇ ꯕꯦꯁ ꯇꯧꯕ ꯔꯤꯗꯤꯡ, ꯍꯥꯏꯗꯤ ꯏꯁꯥꯒꯤ ꯑꯦꯛꯁꯀꯤ ꯑꯣꯏꯕ ꯊꯣꯠꯁ, ꯑꯗꯒꯤ ꯏꯁꯥꯒꯤꯗꯃꯛꯇ ꯀꯩ ꯈꯜꯂꯤ, ꯑꯗꯒꯤ ꯃꯣꯏꯒꯤ ꯂꯥꯏꯐꯇ ꯊꯥꯔꯠ ꯄꯥꯔꯁꯟ ꯂꯥꯛꯑꯕ꯭ꯔꯥ ꯑꯦꯟ ꯑꯣꯜ, ꯃꯨꯚ ꯑꯣꯟ ꯇꯧꯔꯕ꯭ꯔꯥ, ꯁꯤꯒꯨꯝꯕꯁꯤꯡꯁꯤꯒꯤ ꯃꯔꯝꯗ ꯚꯤꯖꯟꯁꯦ ꯂꯥꯛꯇꯣꯏꯅꯦ꯫ ꯑꯗꯣ ꯄꯥꯏꯜ Bꯒꯤ ꯑꯣꯏꯅꯁꯨ ꯑꯩꯈꯣꯏ ꯍꯧꯖꯤꯛ ꯀꯥꯔꯠꯁꯦ ꯁꯐꯜ ꯇꯧꯔꯒ ꯄꯤꯛ ꯇꯧꯔꯁꯦꯀꯣ꯫ ꯄꯥꯏꯜ Bꯒꯤ ꯑꯣꯏꯅ ꯑꯩꯈꯣꯏ ꯀꯥꯔꯠꯁꯦ ꯍꯥꯟꯅ ꯁꯐꯜ ꯇꯧꯖꯔꯒꯦ꯫ ꯑꯗꯣ, like, from my personal opinion, X ꯍꯥꯏꯕꯁꯦ, ꯍꯣꯏ, ꯅꯨꯡꯁꯤꯅꯔꯝꯕ ꯌꯥꯏ, ꯐꯅꯌꯥꯝꯅ ꯍꯦꯛꯇ ꯄꯠ ꯇꯠꯈꯩ ꯅꯨꯡꯁꯤꯅꯔꯝꯕꯕꯨ ꯑꯣꯏꯔꯣ, ꯑꯃꯕꯨ ꯑꯣꯏꯔꯣ, ꯑꯦꯛꯁꯇ ꯁꯦꯀꯦꯟ ꯆꯥꯟꯁ ꯍꯥꯏꯕꯁꯦ ꯑꯩꯒꯤ ꯁꯥꯏꯠꯇꯒꯤꯗꯤ ꯄꯤꯍꯟꯅꯤꯡꯗꯦ꯫ ꯃꯔꯝꯗꯤ, ꯍꯣꯏ, ꯏꯁꯥ ꯏꯁꯥꯒꯤ ꯑꯄꯥꯝꯕ ꯂꯥꯏꯐꯅꯤ, ꯏꯁꯥ ꯏꯁꯥꯒꯤ ꯗꯤꯁꯤꯖꯟꯅꯤ, ꯌꯥꯝ ꯅꯨꯡꯁꯤꯅꯔꯝꯕ ꯌꯥꯏ, ꯀꯥꯏꯅꯕ ꯉꯝꯗ꯭ꯔꯦ ꯀꯥꯏꯅ ꯈꯜꯂꯝꯕ ꯌꯥꯏ, ꯕꯠ ꯃꯔꯝ ꯑꯃ ꯂꯩꯕꯅ ꯏꯁꯣꯔꯅ ꯀꯥꯏꯅꯍꯜꯂꯛꯏꯅꯦ ꯍꯥꯏꯅ ꯈꯜꯂꯦꯀꯣ ꯑꯩꯗꯤ꯫ ꯑꯗꯨꯅ, ꯂꯥꯏꯛ, ꯕꯦꯇꯔ ꯑꯣꯞꯁꯟꯁ ꯃꯌꯥꯝ ꯑꯃ ꯂꯩꯕꯅꯤꯅ ꯕꯦꯇꯔ ꯑꯣꯞꯁꯟ ꯆꯨꯁ ꯇꯧꯕꯅ ꯍꯦꯟꯅ ꯐꯩꯌꯦꯅ ꯈꯜꯂꯦ, ꯑꯦꯛꯁꯇ ꯁ꯭ꯇꯤꯛ ꯇꯧꯔꯒ ꯂꯩꯕꯩ ꯃꯍꯨꯠꯇ꯫ ꯕꯠ ꯁ꯭ꯇꯤꯜ ꯃꯌꯥꯝꯒꯤ ꯑꯄꯥꯝꯕꯒꯤ ꯃꯇꯨꯡ ꯏꯟꯅ ꯑꯦꯛꯁꯇ ꯕꯦꯁ ꯇꯧꯕ ꯔꯤꯗꯤꯡꯁꯦ ꯑꯩ ꯇꯧꯖꯔꯛꯏꯅꯤꯀꯣ꯫ ꯁꯣ, ꯄꯥꯏꯜ Bꯒꯤꯗꯃꯛꯇ ꯑꯍꯥꯟꯕ card, Ace of Wands, Page of Pentacles, Page of Wands, Ace of Cups, the Emperor, Queen of Swords. ꯁꯤꯒꯤ ꯀꯥꯔꯠꯈꯩꯁꯦ ꯄꯥꯏꯜ Bꯒꯤꯗꯃꯛꯇꯁꯨ ꯄꯤꯛ ꯇꯧꯔꯦ꯫ ꯑꯩꯈꯣꯏ ꯄꯥꯏꯜ B ꯈꯟꯕꯤꯔꯤꯕ ꯏꯆꯤꯜ ꯏꯅꯥꯎꯁꯤꯡꯒꯤꯗꯃꯛꯇ ꯏꯁꯥꯒꯤ ꯑꯦꯛꯁꯇ ꯕꯦꯁ ꯇꯧꯕ ꯔꯤꯗꯤꯡꯁꯦ ꯍꯧꯔꯁꯦꯀꯣ꯫ ꯐꯥꯔꯁꯇ, ꯑꯦꯁ ꯑꯣꯐ ꯋꯥꯟꯁ ꯀꯣ꯫ ꯑꯗꯣ ꯁꯤ ꯀꯥꯔꯠꯁꯤꯗꯁꯨ ꯑꯗꯨꯝ ꯊꯥꯔꯦ, ꯅ꯭ꯌꯨ ꯕꯤꯒꯤꯅꯤꯡ ꯍꯥꯏꯅ꯫ ꯅ꯭ꯌꯨ ꯕꯤꯒꯤꯅꯤꯡ ꯍꯥꯏꯁꯤꯅ ꯀꯩ ꯗꯤꯁꯀ꯭ꯔꯥꯏꯕ ꯇꯧꯒꯦ? ꯑꯅꯧꯕ ꯕꯤꯒꯤꯅꯤꯡ ꯑꯃ ꯑꯗꯨꯝ ꯇꯥꯛꯏꯅꯦ, ꯅꯠꯇ꯭ꯔꯥ? ꯁꯣ, ꯄꯥꯏꯜ B ꯈꯟꯕꯤꯔꯤꯕ ꯏꯆꯤꯜ ꯏꯅꯥꯎꯁꯤꯡꯒꯤꯗꯃꯛꯇ ꯏꯁꯥꯒꯤ ꯑꯦꯛꯁꯁꯦ ꯍꯧꯖꯤꯛꯁꯦ ꯑꯅꯧꯕ ꯕꯤꯒꯤꯅꯤꯡ ꯑꯃꯗ ꯆꯪꯁꯤꯟꯕ ꯍꯧꯔꯦ ꯍꯥꯏꯕ꯫ ꯑꯅꯧꯕ ꯕꯤꯒꯤꯅꯤꯡ ꯑꯃꯗ ꯆꯪꯁꯤꯟꯕ ꯍꯧꯔꯦ ꯏꯟ ꯗ ꯁꯦꯟꯁ ꯗꯦꯠ ꯃꯣꯏꯁꯦ ꯍꯦꯛꯇ ꯏꯁꯥꯒ ꯇꯣꯛꯅꯔꯒ ꯔꯤꯂꯦꯁꯟꯁꯤꯞ ꯑꯅꯧꯕ ꯑꯃ ꯂꯩꯈ꯭ꯔꯦ, ꯅꯠꯇ꯭ꯔꯒꯅ ꯑꯅꯧꯕ ꯃꯤ ꯑꯃ ꯈꯪꯅꯈ꯭ꯔꯦ ꯍꯥꯏꯕꯗꯨ ꯅꯠꯇꯦꯕꯀꯣ꯫ ꯃꯣꯏꯁꯦ ꯏꯁꯥꯒ ꯂꯩꯔꯝꯃꯤꯕ ꯔꯤꯂꯦꯁꯟꯁꯤꯞꯇꯨꯗꯒꯤ ꯇꯞꯅ ꯇꯞꯅ ꯃꯨꯚ ꯑꯣꯟ ꯇꯧꯔꯒ ꯂꯥꯏꯐꯀꯤ ꯑꯅꯧꯕ ꯕꯤꯒꯤꯅꯤꯡ ꯑꯃꯗ ꯆꯪꯁꯤꯟꯕ ꯍꯧꯔꯦ ꯍꯥꯏꯅꯦꯕ꯫ ꯃꯦꯕꯤ ꯃꯥꯁꯦ ꯄꯔꯁꯅꯦꯜꯂꯤ ꯇꯣꯛꯅꯔ ꯃꯇꯨꯡꯗ ꯀꯦꯔꯤꯌꯔꯗ ꯐꯣꯀꯁ ꯇꯧꯈ꯭ꯔꯒ ꯑꯅꯧꯕ ꯕꯤꯒꯤꯅꯤꯡ ꯑꯃ ꯍꯧꯕ ꯑꯣꯏꯔꯝꯕ ꯌꯥꯏ, ꯅꯠꯇ꯭ꯔꯒꯅ ꯃꯔꯨꯞ ꯃꯄꯥꯡ ꯃꯌꯥꯝ ꯂꯣꯏꯅꯔꯒ ꯃꯥꯏ ꯂꯥꯏꯐꯁꯦ ꯔꯤꯏꯅꯤꯁꯤꯌꯦꯠ ꯇꯧꯕ, ꯑꯅꯧꯕ ꯃꯑꯣꯡꯗ ꯑꯃꯨꯛ ꯃꯥꯏ ꯂꯥꯏꯐ ꯁ꯭ꯇꯥꯏꯜꯁꯦ ꯁꯦꯝꯗꯣꯛꯅꯕ, ꯏꯁꯥꯒ ꯂꯩꯔꯝꯃꯤꯕ ꯃꯑꯣꯡ ꯃꯇꯧꯗꯨꯗꯒꯤ ꯑꯅꯧꯕ ꯀꯦꯔꯦꯛꯇꯔ ꯑꯃ ꯑꯦꯗꯥꯞ ꯇꯧꯅꯕ ꯍꯣꯠꯅꯕ ꯑꯣꯏꯔꯝꯕ ꯌꯥꯏ꯫ ꯍꯣꯏ, ꯗꯤꯁꯄꯥꯏꯠ ꯑꯣꯐ ꯑꯣꯜ the odds, ꯑꯅꯧꯕ ꯃꯤ ꯑꯃ ꯈꯪꯅꯕ ꯍꯧꯔꯛꯄ ꯑꯣꯏꯔꯝꯕꯁꯨ ꯌꯥꯏꯀꯣ꯫ ꯑꯗꯨꯕꯨ ꯕꯤꯒꯤꯅꯤꯡ ꯍꯥꯏꯕꯁꯦ ꯃꯈꯜ ꯌꯥꯝꯃꯦ꯫ ꯑꯗꯨꯅ ꯏꯁꯥꯒꯤ ꯑꯦꯛꯁꯁꯦ ꯏꯁꯥꯗꯒꯤꯗꯤ ꯃꯨꯚ ꯑꯣꯟ ꯇꯧꯕ ꯍꯧꯔꯦ ꯍꯥꯏꯕꯁꯤꯃꯗꯤ ꯈꯪꯖꯤꯟꯕꯤꯔꯣꯕ꯫ ꯉꯔꯥꯡ ꯅꯍꯥꯟꯗ ꯀꯥꯏꯅꯕ ꯑꯣꯏꯔꯝꯕ ꯌꯥꯏ, ꯊꯥ ꯑꯃꯒꯤ ꯃꯃꯥꯡꯗ ꯀꯥꯏꯅꯕ ꯑꯣꯏꯔꯝꯕ ꯌꯥꯏ, ꯆꯍꯤ ꯑꯃꯒꯤ ꯃꯃꯥꯡꯗ ꯀꯥꯏꯅꯈꯤꯕ ꯑꯣꯏꯔꯝꯕ ꯌꯥꯏꯕꯀꯣ꯫ ꯕꯠ ꯁ꯭ꯇꯤꯜ ꯏꯁꯥꯒꯤ ꯑꯦꯛꯁꯁꯦ ꯗꯤꯁꯄꯥꯏꯠ ꯑꯣꯐ ꯀꯔꯝ ꯀꯥꯟꯗ ꯀꯥꯏꯅꯈꯤ ꯍꯥꯏꯕꯗꯨ ꯅꯠꯇꯕꯤꯗ, ꯀꯥꯏꯅꯈ꯭ꯔꯕ ꯃꯇꯨꯡꯗ ꯍꯧꯖꯤꯛꯁꯦ ꯃꯨꯚ ꯑꯣꯟ ꯇꯧꯕ ꯍꯧꯔꯦ, ꯏꯁꯥꯗꯒꯤꯗꯤ ꯃꯨꯚ ꯑꯣꯟ ꯇꯧꯕ ꯍꯧꯔꯦ, ꯑꯗꯨꯒ ꯂꯥꯏꯐꯀꯤ ꯑꯅꯧꯕ ꯕꯤꯒꯤꯅꯤꯡ ꯑꯃꯗ ꯆꯪꯁꯤꯟꯕ ꯍꯧꯔꯦ ꯍꯥꯏꯕꯁꯤꯃ ꯈꯪꯖꯤꯟꯕꯤꯌꯣꯕ꯫ ꯑꯅꯧꯕ ꯕꯤꯒꯤꯅꯤꯡꯁꯦ ꯀꯦꯔꯤꯌꯔꯒꯤ ꯑꯣꯏꯔꯝꯕ ꯌꯥꯏ, ꯄꯔꯁꯅꯦꯜ ꯁ꯭ꯄꯦꯁꯇ ꯑꯣꯏꯔꯝꯕ ꯌꯥꯏ, ꯑꯣꯔ ꯑꯅꯧꯕ ꯔꯤꯂꯦꯁꯟꯁꯤꯞꯇ ꯑꯣꯏꯔꯝꯕ ꯌꯥꯏ꯫ ꯁ꯭ꯄꯦꯁꯤꯐꯤꯀꯦꯂꯤ ꯈꯪꯗ꯭ꯔꯒꯁꯨ ꯑꯅꯧꯕ ꯕꯤꯒꯤꯅꯤꯡ ꯑꯃꯗꯗꯤ ꯆꯪꯁꯤꯟꯕ ꯍꯧꯔꯦ ꯍꯥꯏꯕꯁꯤꯃ ꯈꯪꯖꯤꯟꯕꯤꯌꯣꯕꯀꯣ꯫ ꯃꯊꯪꯗ ꯄꯦꯖ ꯑꯣꯐ ꯄꯦꯟꯇꯦꯀꯜꯁ ꯍꯥꯏꯔꯤꯕ ꯀꯥꯔꯗꯁꯤ ꯊꯣꯛꯂꯛꯑꯦ꯫ ꯄꯦꯖ ꯑꯣꯐ ꯄꯦꯟꯇꯦꯀꯜꯁ ꯍꯥꯏꯔꯤꯕ ꯀꯥꯔꯗꯁꯤꯒꯤ ꯃꯇꯨꯡ ꯏꯟꯅ, ꯄꯥꯏꯜ B ꯈꯟꯕꯤꯔꯤꯕ ꯏꯆꯤꯜ ꯏꯅꯥꯎꯁꯤꯡꯁꯦ, ꯏꯁꯥꯒꯤ ꯑꯦꯛꯁꯁꯦ, ꯃꯥꯁꯦ ꯄꯔꯁꯅꯦꯂꯤ ꯍꯧꯖꯤꯛꯁꯦ ꯀꯦꯔꯤꯌꯔꯒꯨꯝꯕꯗ ꯍꯦꯟꯅ ꯐꯣꯀꯁ ꯇꯧꯕꯒꯤ ꯃꯃꯤ ꯇꯥꯏ꯫ ꯃꯥꯁꯦ ꯂꯥꯏꯐꯇ ꯑꯅꯧ ꯑꯅꯧꯕ ꯄ꯭ꯔꯣꯁꯄꯦꯛꯁ ꯃꯌꯥꯝ ꯑꯃ ꯄꯥꯏꯈꯠꯂꯤꯕ, ꯏꯃꯨꯡ ꯃꯅꯨꯡ ꯇꯥꯊꯣꯛ ꯇꯥꯁꯤꯟ ꯇꯧꯗꯅ, ꯅꯠꯇ꯭ꯔꯒꯅ ꯐꯦꯃꯤꯂꯤꯒ ꯔꯤꯂꯦꯇꯤꯞꯁ ꯀꯩꯀꯥ ꯇꯥꯊꯣꯛ ꯇꯥꯁꯤꯟ ꯇꯧꯔꯒ, ꯑꯣꯔ ꯐ꯭ꯔꯦꯟꯁ ꯃꯌꯥꯝ ꯄꯨꯟꯁꯤꯜꯂꯒ, ꯍꯧꯖꯤꯛ ꯍꯧꯖꯤꯛꯃꯛꯀꯤ ꯑꯣꯏꯅ ꯊꯕꯛ ꯑꯣꯏꯅ ꯄꯥꯡꯊꯣꯛꯇ꯭ꯔꯒꯁꯨ ꯂꯥꯏꯐꯀꯤ ꯑꯅꯧ ꯑꯅꯧꯕ ꯄ꯭ꯔꯣꯁꯄꯦꯛꯁ ꯃꯌꯥꯝ ꯑꯃ ꯌꯥꯠꯂꯒ, ꯑꯦ, ꯁꯤ ꯁꯤ ꯇꯧꯁꯤ, ꯁꯤ ꯁꯤ ꯄꯥꯡꯊꯣꯛꯁꯤ ꯀꯥꯏꯅ ꯄ꯭ꯔꯣꯁꯄꯦꯛꯁ ꯃꯌꯥꯝ ꯑꯃ ꯌꯥꯠꯂꯒ ꯂꯩꯕꯀꯣ꯫ ꯑꯗꯨꯒ ꯂꯥꯏꯐꯁꯦ ꯍꯦꯜꯗꯤꯂꯤ ꯃꯨꯚ ꯑꯣꯟ ꯇꯧꯅꯕ ꯍꯣꯠꯅꯔꯤꯕꯒꯤ ꯃꯑꯣꯡꯗ ꯎꯏꯌꯦꯕ꯫ ꯍꯣꯏ, ꯏꯁꯥꯒ ꯀꯥꯏꯅꯈꯤꯕꯒꯤ ꯃꯉꯣꯏꯗ, ꯍꯥꯏꯗꯤ ꯑꯦꯛꯁꯁꯤꯗ ꯅꯨꯡꯉꯥꯏꯇꯕ, ꯄꯦꯟꯗꯕ ꯈꯔꯗꯤ ꯂꯩ꯫ ꯃꯣꯏꯗ, ꯍꯥꯏꯗꯤ, ꯏꯁꯥꯗꯒꯤ ꯍꯦꯟꯒꯦ ꯅꯠꯇ꯭ꯔꯒꯅ ꯏꯁꯥꯗꯒꯤ ꯑꯍꯦꯟꯕ ꯃꯤ ꯑꯃꯒ ꯈꯪꯅꯒꯦ ꯀꯥꯏꯅ ꯍꯥꯏꯕꯒꯤ ꯑꯗꯨꯒꯨꯝꯕ ꯃꯣꯏꯗ ꯋꯥꯈꯜꯗꯤ ꯆꯦꯟꯗꯤ ꯆꯦꯜꯂꯦꯕ, ꯕꯠ ꯍꯧꯖꯤꯛꯀꯤ ꯑꯣꯏꯅ ꯊꯕꯛ ꯑꯣꯏꯅ ꯄꯥꯡꯊꯣꯛꯄꯗꯤ ꯑꯣꯏꯗ꯭ꯔꯤ꯫ ꯑꯗꯨꯒ ꯁꯤ ꯁꯤ ꯇꯧꯒꯦ ꯍꯥꯏꯕꯒꯤ ꯄ꯭ꯂꯥꯅꯤꯡꯗꯤ ꯇꯧꯕ ꯍꯧꯔꯦꯕꯀꯣ꯫ ꯃꯦꯕꯤ, ꯍꯣꯏ, ꯏꯁꯥꯗ ꯂꯃꯟ ꯈꯨꯝꯃꯛꯀꯅꯤ ꯅꯠꯇ꯭ꯔꯒꯅ ꯔꯤꯚꯦꯟꯖ ꯂꯧꯔꯛꯀꯅꯤ ꯍꯥꯏꯕ ꯑꯗꯨꯒꯨꯝꯕꯒꯤ ꯀꯩꯝꯇ ꯅꯠꯇꯕꯤꯗ, ꯃꯁꯥꯁꯦ ꯍꯦꯟꯅ ꯕꯦꯇꯔ ꯄꯔꯁꯟ ꯑꯃ ꯑꯣꯏꯅꯕ, ꯂꯥꯏꯛ, ꯄ꯭ꯂꯥꯅꯤꯡ ꯃꯌꯥꯝ ꯑꯃ ꯇꯧꯔꯤꯕꯒꯤ ꯃꯑꯣꯡꯗ ꯎꯏ ꯍꯥꯏꯇꯥꯔꯦꯀꯣ꯫ ꯁꯣ, ꯗ ꯑꯦꯝꯄꯦꯔꯔ ꯍꯥꯏꯔꯤꯕ ꯀꯥꯔꯗꯁꯦ ꯑꯃꯨꯛ ꯊꯣꯛꯂꯛꯑꯦꯕ꯫ ꯁꯤꯁꯤꯅ ꯏꯁꯥꯒꯤ ꯀꯥꯏꯅꯈ꯭ꯔꯤꯕ ꯑꯦꯛꯁ, ꯍꯥꯏꯗꯤ ꯄꯥꯏꯜ B ꯈꯟꯕꯤꯔꯤꯕ ꯏꯆꯤꯜ ꯏꯅꯥꯎꯁꯤꯡꯒꯤ ꯀꯥꯏꯅꯈ꯭ꯔꯤꯕ ꯑꯦꯛꯁꯁꯤꯅ ꯏꯁꯥꯒꯤꯗꯃꯛꯇ ꯁ꯭ꯄꯦꯁꯤꯐꯤꯀꯦꯂꯤ ꯀꯩ ꯈꯟꯒꯦ ꯍꯥꯏꯕꯗꯨꯒꯤ ꯃꯔꯝꯗ ꯚꯤꯖꯟ ꯄꯤꯔꯛꯇꯣꯏꯅꯦꯕꯀꯣ꯫ ꯁꯣ, ꯁꯤꯒꯤ ꯀꯥꯔꯗꯁꯤꯒꯤ ꯃꯇꯨꯡ ꯏꯟꯅ ꯄꯥꯏꯜ B ꯈꯟꯕꯤꯔꯤꯕ ꯏꯆꯤꯜ ꯏꯅꯥꯎꯁꯤꯡꯁꯦ ꯏꯁꯥꯒꯤ ꯑꯦꯛꯁꯅ ꯈꯤꯇꯪ ꯅꯨꯡꯉꯥꯏꯇꯕ, ꯄꯦꯟꯗꯕ, ꯑꯗꯒꯤ ꯏꯁꯥꯗ ꯋꯥꯔꯧꯕ ꯈꯔ ꯂꯩꯌꯦ꯫ ꯋꯥꯔꯧꯕꯒꯤ ꯃꯔꯝꯁꯦ, ꯍꯣꯏ, ꯔꯤꯂꯦꯁꯟꯁꯤꯞꯇꯨꯅ ꯕ꯭ꯔꯦꯛꯑꯞ ꯇꯧꯈꯤꯕꯗꯣ ꯃꯤꯗꯨꯅ ꯂꯥꯜꯂꯝꯕ ꯌꯥꯏ, ꯏꯁꯥꯅ ꯂꯥꯜꯂꯝꯕ ꯌꯥꯏ, ꯑꯣꯔ ꯁꯥꯏꯠ ꯑꯅꯤꯃꯛꯇꯒꯤ ꯁꯣꯏꯃꯤꯟꯅꯔꯝꯕ ꯌꯥꯏ, ꯑꯣꯔ ꯃꯤꯁꯑꯟꯗꯔꯁꯇꯦꯟꯗꯤꯡꯗꯒꯤ ꯀꯥꯏꯅꯕ ꯑꯣꯏꯔꯝꯕ ꯌꯥꯏ, ꯑꯦꯅꯤ ꯃꯔꯝꯅ ꯑꯣꯏꯔꯝꯕ ꯌꯥꯏ꯫ ꯕꯠ ꯏꯁꯥꯒꯤ ꯑꯦꯛꯁ ꯄꯥꯔꯠꯅꯔꯁꯤꯅ ꯏꯁꯥꯗ ꯋꯥꯔꯧꯕ, ꯅꯨꯡꯉꯥꯏꯇꯕ ꯈꯔꯗꯤ ꯂꯩꯌꯦꯕꯀꯣ꯫ ꯃꯦꯕꯤ ꯃꯣꯏꯒꯤ ꯑꯅꯤꯡꯕ ꯑꯄꯥꯝꯕꯒꯤ ꯋꯥꯡꯃꯗ ꯏꯁꯥꯅ ꯊꯕꯛ ꯇꯧꯔꯨꯕꯒꯤ ꯑꯣꯏꯔꯝꯕ ꯌꯥꯏ, ꯑꯣꯔ ꯃꯤꯗꯨꯅ ꯑꯦꯛꯁꯄꯦꯛ ꯇꯧꯕꯗꯨꯒ ꯏꯁꯥꯅ ꯇꯧꯊꯣꯔꯛꯄꯗꯨꯒ ꯆꯥꯟꯅꯗꯕꯒꯤ ꯑꯣꯏꯔꯝꯕ ꯌꯥꯏ, ꯑꯣꯔ ꯃꯣꯏꯅ ꯈꯟꯕꯗꯨꯒ ꯏꯁꯥꯅ ꯈꯟꯕꯗꯨꯒ ꯆꯥꯟꯅꯔꯝꯗꯕꯒꯤ ꯑꯣꯏꯕ ꯌꯥꯏ꯫ ꯃꯤꯁꯤꯅ ꯏꯁꯥꯗ ꯋꯥꯔꯧꯕ, ꯅꯨꯡꯉꯥꯏꯇꯕ ꯈꯔꯗꯤ ꯂꯩ, ꯑꯗꯨꯒ ꯏꯁꯥꯁꯦ ꯌꯥꯝꯅ ꯑꯦꯇꯤꯇ꯭ꯌꯨꯠ ꯂꯩꯕ, ꯏꯒꯣꯏꯁꯇꯤꯛ ꯑꯣꯏꯕ ꯄꯔꯁꯟ ꯑꯃ ꯑꯣꯏꯅ ꯎꯏꯌꯦꯕ ꯏꯁꯥꯒꯤ ꯑꯦꯛꯁꯁꯤꯅꯀꯣ꯫ ꯍꯥꯏꯗꯤ ꯏꯁꯥꯁꯦ ꯌꯥꯝꯅ ꯏꯒꯣ ꯂꯩꯕ, ꯏꯒꯣ ꯇꯧꯕ, ꯑꯗꯒꯤ ꯏꯁꯥꯒꯤꯗꯪ ꯈꯟꯕ, ꯁꯦꯜꯐꯤꯁ ꯑꯣꯏꯕ, ꯏꯒꯣꯏꯁꯇꯤꯛ ꯑꯣꯏꯕ, ꯑꯦꯇꯤꯇ꯭ꯌꯨꯠ ꯎꯠꯄ ꯃꯤ ꯑꯃ ꯑꯣꯏꯅ ꯏꯁꯥꯒꯤ ꯑꯦꯛꯁꯁꯤꯅ ꯂꯧꯋꯦꯕ ꯍꯧꯖꯤꯛꯁꯦ꯫ ꯍꯥꯏ ꯃꯔꯝꯗꯤ ꯁꯤꯁꯤꯅ ꯍꯥꯏꯕꯗꯤ ꯀꯩꯅꯣ ꯍꯥꯏꯕ ꯃꯇꯝꯗ ꯏꯁꯥꯒꯤ ꯑꯦꯛꯁꯁꯤꯅ ꯏꯁꯥꯗ ꯋꯥꯔꯧꯕ, ꯅꯨꯡꯉꯥꯏꯇꯕ ꯈꯔꯗꯤ ꯂꯩ ꯍꯥꯏꯕꯁꯤꯃ ꯈꯪꯖꯤꯟꯕꯤꯌꯣꯕꯀꯣ꯫ ꯃꯊꯪꯗ ꯔꯤꯂꯦꯁꯟꯁꯤꯞꯁꯤꯅ ꯕ꯭ꯔꯦꯛꯑꯞ ꯇꯧꯕꯁꯦ ꯏꯁꯥꯒꯤ ꯑꯦꯛꯁꯁꯦ ꯃꯣꯏꯗ ꯀꯩ ꯐꯥꯎꯒꯦ, ꯅꯨꯡꯉꯥꯏꯇꯕ ꯂꯩꯕ꯭ꯔꯥ, ꯑꯣꯔ ꯃꯣꯏꯁꯦ ꯍꯧꯖꯤꯛꯁꯦ ꯀꯩ ꯀꯩ ꯒꯣ ꯊ꯭ꯔꯨ ꯇꯧꯒꯦ ꯍꯥꯏꯕꯗꯨꯒꯤ ꯍꯦꯟꯅ ꯗꯤꯄꯔ ꯚꯔꯖꯟ ꯈꯔ ꯄꯤꯔꯛꯇꯣꯏꯅꯤ꯫ ꯁꯣ ꯏꯁꯥꯒꯤ ꯑꯦꯛꯁꯁꯦ ꯏꯁꯥꯒ ꯕ꯭ꯔꯦꯛꯑꯞ ꯇꯧꯕ ꯃꯇꯝꯗ ꯅꯨꯡꯉꯥꯏꯇꯕ ꯈꯔꯗꯤ ꯑꯗꯨꯝ ꯒꯣ ꯊ꯭ꯔꯨ ꯇꯧꯋꯦ, ꯕꯠ ꯁ꯭ꯇꯤꯜ ꯕ꯭ꯔꯦꯛꯑꯞ ꯇꯧꯔꯤꯁꯦ ꯐꯔꯦ ꯍꯥꯏꯕꯒꯤ ꯃꯑꯣꯡꯗꯁꯨ ꯈꯜꯂꯦ ꯃꯣꯏꯗ꯫ ꯑꯗꯨꯒ ꯍꯧꯖꯤꯛꯁꯦ ꯂꯥꯏꯐꯁꯦ ꯕ꯭ꯔꯦꯛꯑꯞ ꯇꯧꯔꯕ ꯃꯇꯨꯡꯗ ꯍꯦꯟꯅ ꯁꯦꯇꯤꯁꯐꯦꯛꯁꯟꯒꯨꯝꯕ ꯈꯔ ꯐꯪꯉꯛꯄ, ꯑꯗꯒꯤ ꯔꯤꯂꯦꯁꯟꯁꯤꯞ ꯂꯩꯔꯤꯉꯩꯗ ꯃꯣꯏꯗ ꯑꯗꯨꯝ, ꯂꯥꯏꯛ, ꯑꯌꯦꯠꯄ ꯑꯊꯤꯡꯕ ꯑꯣꯔ ꯑꯄꯟꯕ, ꯍꯥꯏꯗꯤ ꯔꯤꯂꯦꯁꯟꯁꯤꯞ ꯂꯩꯕ ꯀꯧꯕꯅꯤꯅ ꯄꯣꯁꯦꯁꯤꯞꯅꯦꯁ ꯈꯔ ꯎꯠꯄ, ꯅꯠꯇ꯭ꯔꯒꯅ ꯁꯤ ꯇꯧꯕ ꯌꯥꯏ ꯅꯠꯇ꯭ꯔꯒꯅ ꯌꯥꯗꯦ ꯍꯥꯏꯕꯒꯤ ꯑꯣꯄꯤꯅꯤꯌꯟ ꯈꯔ ꯑꯦꯔꯥꯏꯁ ꯇꯧꯔꯛꯄ, ꯑꯗꯨꯒꯨꯝꯕꯁꯤꯡꯗꯨꯗꯒꯤ ꯏꯁꯥꯁꯦ ꯐ꯭ꯔꯤ ꯑꯣꯏꯔꯦ, ꯁꯦꯇꯤꯁꯐꯥꯏꯠ ꯑꯣꯏꯔꯦ, ꯍꯧꯖꯤꯛꯁꯦ ꯔꯤꯂꯦꯁꯟꯁꯤꯞꯁꯦ ꯕ꯭ꯔꯦꯛꯑꯞ ꯇꯧꯔꯤꯁꯦ ꯐꯔꯦꯗ ꯀꯥꯏꯅ ꯈꯟꯇꯣꯔꯛꯄꯗꯣꯀꯣ꯫ ꯍꯥꯏꯗꯤ ꯔꯤꯂꯦꯁꯟꯁꯤꯞꯁꯦ ꯕ꯭ꯔꯦꯛꯑꯞ ꯇꯧꯕꯗꯒꯤ ꯃꯣꯏꯁꯦ ꯃꯨꯚ ꯑꯣꯟ ꯇꯧꯕ ꯍꯧꯔꯛꯑꯕꯅꯤꯅ ꯕ꯭ꯔꯦꯛꯑꯞꯇꯨꯗ ꯀꯌꯥ ꯀꯥ ꯍꯦꯟꯅ ꯈꯟꯖꯤꯟꯗ꯭ꯔꯕ, ꯕ꯭ꯔꯦꯛꯑꯞ ꯇꯧꯔꯤꯁꯦ ꯐꯔꯦꯗ ꯀꯥꯏꯅ ꯈꯜꯂꯛꯄ ꯃꯇꯥꯡ ꯃꯇꯝ ꯌꯧꯔꯛꯄ, ꯁꯦꯜꯐ ꯁꯦꯇꯤꯁꯐꯦꯛꯁꯟꯒꯤ ꯃꯇꯥꯡ ꯃꯇꯝꯗ ꯂꯩꯔꯛꯄꯒꯤ ꯇꯥꯏꯞꯇ ꯁ꯭ꯇꯦꯟ ꯇꯧꯔꯤꯕꯀꯣ ꯍꯧꯖꯤꯛꯁꯦ꯫ ꯃꯊꯪꯗ ꯄꯦꯖ ꯑꯣꯐ ꯋꯥꯟꯁ ꯍꯥꯏꯔꯤꯕ ꯀꯥꯔꯠꯁꯦ ꯊꯣꯛꯂꯛꯑꯦ꯫ ꯁꯤꯒꯤ ꯄꯦꯖ ꯑꯣꯐ ꯋꯥꯟꯁ ꯍꯥꯏꯔꯤꯕ ꯀꯥꯔꯠꯁꯤꯒꯤ ꯃꯇꯨꯡ ꯏꯟꯅ ꯏꯁꯥꯒꯤ ꯑꯦꯛꯁ ꯄꯥꯔꯠꯅꯔꯁꯦ ꯃꯣꯏꯒꯤ ꯂꯥꯏꯐꯇ ꯍꯧꯖꯤꯛꯁꯦ ꯊꯔꯠ ꯄꯔꯁꯟ ꯂꯩꯔꯕ꯭ꯔꯥ, ꯃꯥꯁꯦ ꯃꯤ ꯑꯇꯣꯞꯄ ꯈꯪꯅꯔꯕ꯭ꯔꯥ ꯍꯥꯏꯕꯒꯤ ꯃꯔꯝꯗ ꯚꯤꯖꯟ ꯄꯤꯔꯛꯇꯣꯏꯅꯤ꯫ ꯑꯗꯣ ꯍꯧꯖꯤꯛꯃꯛꯀꯤ ꯑꯣꯏꯅꯗꯤ ꯏꯁꯥꯒꯤ ꯑꯦꯛꯁ ꯄꯥꯔꯠꯅꯔꯁꯦ ꯃꯤ ꯑꯇꯣꯞꯄ ꯈꯪꯅꯕ, ꯏꯁꯥ ꯅꯠꯇꯕ ꯑꯇꯣꯞꯄ ꯃꯤꯒ ꯔꯤꯂꯦꯁꯟꯁꯤꯞ ꯂꯩꯕ ꯑꯗꯨꯒꯨꯝꯕꯃꯛꯀꯤ ꯃꯃꯤꯗꯤ ꯇꯥꯗꯦꯕꯀꯣ꯫ ꯕꯠ ꯁ꯭ꯇꯤꯜ ꯃꯥꯁꯦ ꯑꯅꯧꯕ ꯃꯤ ꯈꯪꯅꯅꯕꯒꯤ ꯄ꯭ꯔꯣꯁꯦꯁꯇꯗꯤ ꯂꯩꯔꯤ ꯍꯥꯏꯇꯥꯔꯦꯀꯣ꯫ ꯍꯥꯏꯗꯤ ꯍꯧꯖꯤꯛꯃꯛꯀꯤ ꯑꯣꯏꯅ ꯃꯥꯁꯦ ꯑꯣꯐꯤꯁꯤꯌꯦꯜꯂꯤ ꯔꯤꯂꯦꯁꯟꯁꯤꯞ ꯂꯩꯕ ꯅꯠꯇ꯭ꯔꯒꯅ ꯏꯁꯥ ꯅꯠꯇꯕ ꯑꯇꯣꯞꯄ ꯄꯔꯁꯟ ꯑꯃꯒ ꯈꯪꯅꯕ ꯈꯣꯠꯄ ꯑꯗꯨꯒꯨꯝꯕꯃꯛ ꯇꯧꯗ꯭ꯔꯤꯕ ꯑꯣꯏꯇꯥꯔꯒꯁꯨ, ꯑꯅꯧꯕ ꯃꯤ ꯑꯃ ꯈꯪꯅꯔꯒꯦ, ꯑꯅꯧꯕ ꯃꯤ ꯑꯃ ꯁꯔꯆ ꯇꯧꯔꯒꯦ ꯍꯥꯏꯕꯒꯤ ꯋꯥꯈꯜꯗ ꯂꯩꯔꯦꯕꯀꯣ꯫ ꯍꯥꯏꯗꯤ ꯍꯣꯏ, ꯔꯤꯂꯦꯁꯟꯁꯤꯞ ꯕ꯭ꯔꯦꯛꯑꯞ ꯇꯧꯔꯕ ꯃꯇꯨꯡꯗ ꯑꯅꯧꯕ ꯔꯤꯂꯦꯁꯟꯁꯤꯞ ꯑꯃ ꯕꯤꯜ ꯑꯞ ꯇꯧꯕꯁꯦ, ꯍꯣꯏ, ꯌꯥꯝ ꯊꯨꯅ ꯇꯧꯈꯤꯕ ꯃꯤꯁꯨ ꯂꯩ, ꯕꯠ ꯇꯞꯅ ꯏꯪꯅ ꯇꯧꯒꯦ ꯀꯥꯏꯅ ꯈꯟꯕ ꯃꯤꯁꯨ ꯑꯗꯨꯝ ꯂꯩ꯫ ꯇꯧꯕꯇꯕꯨ ꯏꯁꯥꯒꯤ ꯑꯦꯛꯁꯁꯦ ꯍꯧꯖꯤꯛ ꯍꯧꯖꯤꯛꯀꯤ ꯑꯣꯏꯅ ꯑꯅꯧꯕ ꯔꯤꯂꯦꯁꯟꯁꯤꯞ ꯑꯃ ꯕꯤꯜ ꯇꯧꯅꯕꯒꯤ ꯄ꯭ꯔꯣꯁꯦꯁꯇ ꯆꯪꯁꯤꯜꯂꯒꯦ ꯍꯥꯏꯕꯒꯤ ꯋꯥꯈꯜꯗ ꯂꯩꯔꯤ, ꯕꯠ ꯁ꯭ꯄꯦꯁꯤꯐꯤꯛ ꯑꯣꯏꯕ ꯄꯔꯁꯟ ꯑꯃꯒ ꯆꯪꯁꯤꯟꯃꯤꯟꯅꯕ ꯍꯧꯕꯃꯛꯇꯤ ꯅꯠꯇ꯭ꯔꯤꯕꯀꯣ꯫ ꯑꯗꯨꯒ ꯑꯅꯧꯕ ꯔꯤꯂꯦꯁꯟꯁꯤꯞ ꯑꯃꯗ ꯆꯪꯁꯤꯜꯂꯒꯦ ꯍꯥꯏꯕꯒꯤ ꯋꯥꯈꯜꯗꯤ ꯂꯩꯗꯤ ꯂꯩꯔꯦꯕ꯫ ꯃꯊꯪꯗ ꯀ꯭ꯋꯤꯟ ꯑꯣꯐ ꯁꯣꯔꯠꯁ ꯍꯥꯏꯔꯤꯕ ꯀꯥꯔꯠꯁꯦ ꯊꯣꯛꯂꯛꯑꯦꯀꯣ꯫ ꯁꯤꯒꯤ ꯀꯥꯔꯠꯁꯤꯅ ꯏꯁꯥꯒ ꯏꯁꯥꯒꯤ ꯑꯦꯛꯁꯁꯤꯒ ꯑꯃꯨꯛ ꯍꯟꯖꯤꯟꯅꯔꯛꯄ ꯌꯥꯕꯒꯤ ꯆꯥꯟꯁꯦꯁ ꯂꯩꯔꯤꯕ꯭ꯔꯥ, ꯍꯟꯖꯤꯟꯅꯕꯗ ꯑꯐꯕ ꯑꯣꯏꯈꯤꯗ꯭ꯔꯥ, ꯁꯤꯒꯨꯝꯕꯒꯤ ꯃꯔꯝꯗ ꯚꯤꯖꯟ ꯄꯤꯔꯛꯇꯣꯏꯅꯦ꯫ ꯑꯗꯣ ꯁꯤꯒꯤ, ꯂꯥꯏꯛ, ꯍꯧꯖꯤꯛꯇꯁꯨ ꯑꯩꯅ ꯔꯤꯗꯤꯡ ꯍꯧꯗ꯭ꯔꯤꯀꯥꯟꯗꯁꯨ ꯍꯥꯏꯐꯦꯠꯄꯨꯗꯤ ꯍꯥꯏꯖꯈ꯭ꯔꯦ, ꯑꯩꯒꯤ ꯏꯅꯔꯖꯤꯗꯨꯅ ꯏꯟꯐ꯭ꯂꯨꯌꯦꯟꯁ ꯇꯧꯕꯅꯤ ꯅꯠꯇ꯭ꯔꯒꯁꯨ, ꯔꯤꯂꯦꯁꯟꯁꯤꯞ ꯍꯥꯏꯕꯁꯤꯃꯛꯇꯕꯨ ꯐꯅꯌꯥꯝ ꯅꯨꯡꯁꯤꯔꯒꯁꯨ, ꯐꯅꯌꯥꯝ ꯆꯥꯟꯅꯗ꯭ꯔꯒꯁꯨ, ꯕ꯭ꯔꯦꯛꯑꯞ ꯇꯧꯕ ꯍꯥꯏꯁꯦ ꯃꯔꯝ ꯑꯃ ꯅꯠꯇ꯭ꯔꯒꯅ ꯑꯃꯗ ꯆꯥꯟꯅꯔꯛꯇ꯭ꯔꯦ, ꯌꯥꯅꯔꯛꯇ꯭ꯔꯦ ꯍꯥꯏꯕꯒꯤ ꯕ꯭ꯔꯦꯛꯑꯞ ꯇꯧꯔꯛꯏꯅꯦꯕ꯫ ꯑꯗꯨꯒꯨꯝꯕ ꯈꯔ ꯂꯩꯕꯅꯤꯅ, ꯂꯥꯏꯛ, ꯍꯧꯖꯤꯛ ꯍꯧꯖꯤꯛꯁꯦ ꯏꯁꯥꯁꯨ ꯑꯃꯗꯤ ꯏꯁꯥꯒꯤ ꯑꯦꯛꯁꯁꯤꯁꯨ ꯏꯁꯥ ꯏꯁꯥꯒꯤ ꯄꯔꯁꯅꯦꯜ ꯏꯟꯗꯤꯄꯦꯟꯗꯦꯟꯁ ꯑꯦꯟꯖꯣꯏ ꯇꯧꯅꯔꯤꯅꯦꯕꯀꯣ꯫ ꯍꯥꯏꯗꯤ ꯕ꯭ꯔꯦꯛꯑꯞ ꯇꯧꯕꯒꯤ ꯅꯨꯡꯉꯥꯏꯇꯕ, ꯄꯦꯟꯗꯕ ꯈꯔ ꯂꯩꯔꯒꯁꯨ, ꯐꯥꯖꯤꯟ ꯄꯨꯟꯁꯤꯜꯂꯝꯕ ꯈꯔꯗꯒꯤ ꯅꯥꯟꯊꯣꯔꯛꯄ, ꯑꯗꯒꯤ ꯔꯤꯂꯦꯁꯟꯁꯤꯞꯇꯨꯗꯒꯤ ꯁ꯭ꯇꯦꯞ ꯑꯥꯎꯠ ꯇꯧꯔꯛꯄꯒꯤ ꯍꯦꯜꯗꯤ ꯖꯣꯟꯗ ꯈꯔ ꯈꯔ ꯆꯪꯁꯤꯟꯅꯔꯛꯄ ꯍꯧꯔꯛꯄ ꯃꯇꯝꯅꯦꯕ꯫ ꯑꯗꯨꯅ ꯁꯤꯒꯨꯝꯕ ꯃꯇꯝꯁꯤꯗ ꯑꯃꯨꯛ ꯍꯟꯖꯤꯟꯅꯕꯒꯤ ꯋꯥꯔꯤ ꯁꯥꯟꯅꯕꯁꯦ, ꯏꯁꯥꯒꯤ ꯁꯥꯏꯠꯇꯒꯤꯁꯨ ꯔꯤꯂꯦꯁꯟꯁꯤꯞꯁꯦ ꯀꯌꯥ ꯍꯟꯖꯤꯟꯅꯤꯡꯗꯕꯒꯤ ꯃꯑꯣꯡꯁꯨ ꯎꯏ, ꯍꯟꯖꯤꯟꯅꯔꯒ ꯑꯐꯕ ꯑꯣꯏꯒꯗ꯭ꯔꯥ ꯑꯣꯏꯔꯣꯏꯗ꯭ꯔꯥ ꯍꯥꯏꯕꯒꯤ ꯆꯃꯝꯅꯕꯁꯨ ꯂꯩ꯫ ꯑꯦꯟ then ꯏꯁꯥꯒꯤ ꯑꯦꯛꯁꯀꯤ ꯁꯥꯏꯠꯇꯒꯤꯁꯨ ꯃꯣꯏꯁꯦ ꯈꯔ ꯑꯅꯧꯕ ꯄꯔꯁꯟꯒꯤ ꯁꯔꯆ ꯇꯧꯕ ꯍꯧꯔꯦ, ꯑꯗꯒꯤ ꯁꯦꯜꯐ ꯁꯦꯇꯤꯁꯐꯥꯏꯠ ꯑꯣꯏꯕ ꯃꯇꯝꯅꯤꯅ ꯔꯤꯂꯦꯁꯟꯁꯤꯞꯁꯤꯗ ꯀꯩꯁꯨ ꯍꯟꯖꯤꯟꯅꯤꯡꯕ ꯐꯥꯎꯗꯦꯕꯀꯣ꯫ ꯑꯗꯨꯅ ꯏꯁꯥꯅ ꯐꯅꯌꯥꯝ ꯍꯣꯠꯅꯔꯒꯁꯨ ꯔꯤꯂꯦꯁꯟꯁꯤꯞꯁꯦ ꯍꯟꯖꯤꯟꯅꯔꯛꯄ ꯌꯥꯕꯒꯤ ꯆꯥꯟꯁꯦꯁꯁꯦ ꯈꯔ ꯅꯦꯝꯃꯦ꯫ ꯏꯁꯥ ꯏꯁꯥꯒꯤ ꯄꯔꯁꯅꯦꯜ ꯏꯟꯗꯤꯄꯦꯟꯗꯦꯟꯁ, ꯄꯔꯁꯅꯦꯜ ꯁꯦꯇꯤꯁꯐꯦꯛꯁꯟꯗꯣ ꯑꯣꯏꯅ ꯆꯨꯁ ꯇꯧꯅꯈꯤꯅꯤꯀꯣ꯫ ꯍꯟꯖꯤꯟꯅꯔꯛꯄ ꯌꯥꯕꯒꯤ ꯆꯥꯟꯁꯦꯁꯁꯦ ꯈꯔ ꯅꯦꯝꯃꯦ꯫ ꯑꯗꯨꯒ ꯍꯟꯖꯤꯟꯅꯔꯛꯑꯒꯁꯨ ꯒꯦꯞ ꯑꯃ ꯂꯩꯔꯅꯤ, ꯑꯗꯒꯤ, ꯂꯥꯏꯛ, ꯐꯥꯖꯤꯟ ꯄꯨꯟꯁꯤꯟꯕꯒꯤ ꯇꯥꯏꯞꯇ ꯐꯤꯜ ꯇꯧꯕ, ꯑꯗꯨꯒ ꯔꯤꯂꯦꯁꯟꯁꯤꯞꯁꯤꯗ ꯇ꯭ꯔꯁ ꯏꯁꯨꯁ ꯂꯩꯅꯕ, ꯃꯈꯥ ꯇꯥꯅ ꯀꯟꯇꯤꯅ꯭ꯌꯨ ꯇꯧꯕꯗ ꯑꯗꯨꯝ ꯇꯣꯛꯁꯤꯛ ꯔꯣꯝꯗ ꯆꯠꯂꯛꯀꯗꯧꯕꯒꯤ ꯃꯃꯤ ꯈꯔ ꯂꯩꯌꯦꯕ꯫ ꯑꯗꯨꯅ ꯔꯤꯂꯦꯁꯟꯁꯤꯞꯁꯦ ꯍꯟꯖꯤꯟꯅꯔꯛꯄ ꯌꯥꯕꯒꯤ ꯆꯥꯟꯁꯦꯁꯁꯦ ꯄꯥꯏꯜ Bꯒꯤ ꯑꯣꯏꯅꯁꯨ ꯈꯔ ꯅꯦꯝꯃꯦ, ꯑꯦꯟ then ꯍꯟꯖꯤꯟꯅꯔꯦ ꯍꯥꯏꯔꯒꯁꯨ ꯀꯨꯏꯅ ꯆꯠꯂꯣꯏꯗꯕ ꯇꯣꯛꯁꯤꯁꯤꯇꯤ ꯔꯣꯝꯗ ꯀꯨꯝꯊꯔꯛꯀꯗꯕꯒꯤ ꯃꯃꯤꯅ ꯍꯦꯟꯅ ꯆꯥꯎꯅ ꯂꯩꯌꯦꯕꯀꯣ꯫ ꯑꯗꯨꯅ, like, it's better to move on or move on on its side ꯀꯣ, ꯍꯥꯏꯗꯤ ꯁꯥꯏꯠ ꯑꯅꯤꯃꯛꯇꯒꯤ ꯃꯨꯚ ꯑꯣꯟ ꯇꯧꯅꯕꯅ ꯍꯦꯟꯅ ꯐꯩ ꯍꯥꯏꯅ ꯈꯜꯂꯦꯕꯀꯣ, ꯀꯥꯔꯠꯁꯤꯡꯁꯤꯒꯤ ꯃꯇꯨꯡ ꯏꯟꯅ꯫ ꯁꯣ, ꯄꯥꯏꯜ Bꯒꯤꯁꯨ ꯔꯤꯗꯤꯡꯁꯦ ꯁꯤꯗ ꯂꯣꯏꯔꯦ꯫ ꯁꯤꯗꯒꯤ ꯑꯗꯨꯝ ꯂꯧꯕ ꯌꯥꯕ ꯖꯦꯅꯔꯦꯜ ꯑꯦꯗꯚꯥꯏꯁꯁꯤꯡ ꯂꯧꯁꯤꯟꯕꯤꯔꯒ ꯃꯊꯪꯒꯤ ꯔꯤꯗꯤꯡ ꯑꯃꯨꯛ ꯉꯥꯏꯃꯤꯟꯅꯔꯁꯦ꯫ ꯉꯁꯤꯒꯤ ꯑꯣꯏꯅꯗꯤ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ꯫ Thank you for watching. Stay tuned for more. Bye bye.